ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯍꯨꯌꯦꯟ ꯂꯥꯟꯄꯥꯎ ꯄꯥꯎꯆꯦꯗꯒꯤ ꯂꯧꯈꯠꯆꯔꯒ, ꯅꯣꯡꯉꯥꯟꯕꯕꯨ ꯃꯣꯖꯦꯁ ꯑꯃꯁꯨꯡ ꯁ꯭ꯇꯦꯐꯦꯟꯅ ꯅꯝꯗꯨꯅ ꯒꯥꯔꯤ ꯑꯃꯗ ꯄꯨꯔꯒ ꯃꯤꯍꯥꯠ ꯊꯤꯅ ꯍꯥꯠꯈꯤꯕ꯭ꯔꯥ ꯍꯥꯏꯅ ꯄꯨꯂꯤꯁꯅ ꯆꯤꯡꯅꯔꯤ꯫ ꯃꯤꯍꯥꯠꯄꯗ ꯆꯦꯟꯅꯕꯅꯤ ꯍꯥꯏꯕꯁꯤꯡ ꯀꯣꯔꯠꯇ ꯄꯨꯊꯣꯔꯛꯄꯗ ꯄꯦꯟꯗꯕ ꯈꯣꯜꯂꯥꯎꯁꯤꯡ ꯂꯥꯎꯈ꯭ꯔꯦ꯫ ꯃꯣꯖꯦꯁꯅ ꯃꯈꯥ ꯇꯥꯅ ꯅꯨꯃꯤꯠ 4ꯅꯤꯒꯤ ꯄꯨꯂꯤꯁ ꯀꯁꯇꯗꯤ ꯂꯧꯈ꯭ꯔꯦ꯫ ꯊꯣꯛꯆꯣꯝ ꯁꯣꯅꯤꯌꯥꯅ ꯅꯨꯃꯤꯠ 5ꯅꯤꯒꯤ ꯐꯔꯗꯔ ꯄꯨꯂꯤꯁ ꯀꯁꯇꯗꯤ ꯂꯧꯈ꯭ꯔꯦ꯫ ꯊꯥ ꯑꯁꯤꯒꯤ 12ꯒꯤ ꯅꯨꯡꯊꯤꯜꯗ ꯀꯥꯡꯄꯣꯛꯄꯤ PSꯀꯤ ꯃꯅꯨꯡ ꯆꯟꯕ ꯆꯉꯧꯕꯨꯡ ꯚꯤꯂꯦꯖꯀꯤ NH2 Imphal Dimapur ꯂꯝꯕꯤꯒꯤ ꯃꯅꯤꯡ ꯊꯪꯕ ꯂꯝꯕꯤ ꯃꯄꯥꯟꯒꯤ ꯃꯐꯝ ꯑꯃꯗ ꯃꯤꯍꯥꯠ ꯊꯤꯅ ꯍꯥꯠꯂꯝꯕꯒꯤ ꯈꯨꯗꯝꯁꯤꯡꯒ ꯂꯣꯏꯅꯅ ꯁꯤꯅ ꯐꯪꯈꯤꯕ ꯀ꯭ꯋꯥꯀꯩꯊꯦꯜ ꯑꯋꯥꯡ ꯀꯣꯟꯖꯦꯡ ꯂꯩꯀꯥꯏꯗꯒꯤ ꯅꯣꯡꯉꯥꯟꯕ ꯑꯀꯣꯏꯖꯝ ꯑꯦꯂꯥꯏꯁ ꯑꯒꯤꯡ, ꯆꯍꯤ 40, ꯑꯄꯣꯛꯄ ꯂꯩꯈꯤꯗ꯭ꯔꯕ AK ꯂꯟꯉꯝꯒꯤ ꯊꯧꯗꯣꯛꯀꯤ ꯃꯇꯥꯡꯗ ꯀꯥꯡꯄꯣꯛꯄꯤ ꯄꯨꯂꯤꯁꯅ ꯂꯧꯈꯠꯄ ꯀꯦꯁꯀ ꯃꯔꯤ ꯂꯩꯅꯅ ꯐꯥꯗꯨꯅ ꯄꯨꯂꯤꯁ ꯀꯁꯇꯗꯤꯗ ꯊꯝꯂꯛꯈꯤꯕ NSCN-IMꯒꯤ ꯗꯦꯄꯨꯇꯤ ꯀꯤꯂꯣꯟꯁꯔꯅꯤ ꯍꯥꯏꯕ ꯃꯣꯖꯦꯁ ꯒꯣꯟꯃꯩ, ꯆꯍꯤ 41, ꯑꯄꯣꯛꯄ ꯆꯨꯡꯒ꯭ꯋꯥꯡꯄꯧ ꯅꯝꯒꯩꯔꯣꯡ ꯔꯣꯡꯃꯩ ꯚꯤꯂꯦꯖ, ꯁꯦꯅꯥꯄꯇꯤ ꯑꯃꯁꯨꯡ ꯊꯣꯛꯆꯣꯝ ꯁꯣꯅꯤꯌꯥ, ꯆꯍꯤ 40, ꯑꯄꯣꯛꯄ TH ꯁꯥꯟꯇꯤꯀꯨꯃꯥꯔ, ꯀ꯭ꯋꯥꯀꯩꯊꯦꯜ ꯊꯣꯛꯆꯣꯝ ꯂꯩꯀꯥꯏꯕꯨ ꯃꯈꯥ ꯇꯥꯅ ꯄꯨꯂꯤꯁ ꯀꯁꯇꯗꯤꯗ ꯔꯤꯃꯥꯟ ꯂꯧꯈ꯭ꯔꯦ꯫ ꯅꯣꯡꯉꯥꯟꯕ ꯑꯀꯣꯏꯖꯝꯒꯤ ꯍꯛꯆꯥꯡ ꯃꯐꯝ ꯑꯗꯨꯗ ꯂꯩꯔꯦ ꯍꯥꯏꯕꯒꯤ ꯄꯥꯎ ꯀꯥꯡꯄꯣꯛꯄꯤ ꯄꯨꯂꯤꯁꯅ ꯊꯥ ꯑꯁꯤꯒꯤ 12ꯒꯤ ꯅꯨꯡꯊꯤꯜ ꯄꯨꯡ 3:30ꯔꯣꯝ ꯇꯥꯔꯛꯄꯗ ꯐꯪꯈꯤꯕꯒ ꯄꯟꯊꯗꯅ ꯁꯨ ꯃꯣꯇꯣꯗ ꯃꯤꯍꯥꯠꯄꯒꯤ ꯀꯦꯁ ꯑꯃ ꯔꯦꯖꯤꯁꯇꯔ ꯇꯧꯗꯨꯅ ꯂꯧꯈꯠꯈꯤꯕꯅꯤ꯫ ꯃꯊꯪꯒꯤ ꯅꯨꯃꯤꯠ ꯊꯥ ꯑꯁꯤꯒꯤ 13ꯗ ꯄꯨꯂꯤꯁꯀꯤ ꯒꯦꯖꯦꯇꯦꯗ ꯑꯣꯐꯤꯁꯥꯔ ꯑꯃꯅ ꯂꯨꯆꯤꯡꯂꯒ ꯀꯥꯡꯄꯣꯛꯄꯤ ꯗꯤꯁꯇ꯭ꯔꯤꯛ ꯄꯨꯂꯤꯁꯀꯤ ꯑꯣꯐꯤꯁꯥꯔ ꯃꯔꯤ ꯌꯥꯎꯕ SIT ꯑꯃ ꯁꯦꯝꯗꯨꯅ ꯀꯦꯁ ꯑꯁꯤꯒꯤ ꯏꯟꯚꯦꯁꯇꯤꯒꯦꯁꯟ ꯆꯠꯊꯕ ꯍꯧꯔꯛꯈꯤꯕꯒ ꯂꯣꯏꯅꯅ ꯆꯦꯟꯅꯕꯅꯤ ꯍꯥꯏꯕ ꯃꯣꯖꯦꯁ ꯒꯣꯟꯃꯩꯕꯨ ꯅꯨꯃꯤꯠꯇꯨꯃꯛꯇꯗ ꯐꯒꯠꯈꯤꯕꯒ ꯂꯣꯏꯅꯅ ꯊꯣꯛꯆꯣꯝ ꯁꯣꯅꯤꯌꯥꯕꯨꯅ ꯄꯨꯂꯤꯁꯀꯤ ꯃꯥꯏꯀꯩꯗꯒꯤ ꯀꯦꯁ ꯑꯁꯤꯒ ꯃꯔꯤ ꯂꯩꯅꯅ ꯊꯥ ꯑꯁꯤꯒꯤ 17ꯇ ꯑꯅꯤꯔꯛꯁꯨꯕ ꯑꯣꯏꯅ ꯋꯥꯍꯪ ꯄꯥꯎꯍꯪ ꯆꯠꯊꯔꯕ ꯃꯇꯨꯡꯗ ꯐꯥꯈꯤꯕꯅꯤ꯫ ꯃꯈꯣꯏ ꯑꯅꯤꯒꯤ ꯃꯅꯨꯡꯗ ꯃꯣꯖꯦꯁ ꯒꯣꯟꯃꯩꯕꯨ ꯊꯥ ꯑꯁꯤꯒꯤ 14ꯗ ꯀꯥꯡꯄꯣꯛꯄꯤꯒꯤ JMFCꯒꯤ ꯀꯣꯔꯠꯇ ꯄꯨꯊꯣꯛꯂꯒ ꯉꯁꯤ ꯐꯥꯎꯕꯒꯤ ꯅꯨꯃꯤꯠ 14ꯅꯤꯒꯤ ꯄꯨꯂꯤꯁ ꯀꯁꯇꯗꯤ ꯔꯤꯃꯥꯟ ꯂꯧꯊꯗꯨꯅ ꯋꯥꯍꯪ ꯄꯥꯎꯍꯪ ꯆꯠꯊꯔꯛꯈꯤꯕꯅꯤ꯫ ꯑꯗꯨꯒ TH ꯁꯣꯅꯤꯌꯥꯅ ꯊꯥ ꯑꯁꯤꯒꯤ 18ꯗꯒꯤ ꯉꯁꯤ ꯐꯥꯎꯕ ꯅꯨꯃꯤꯠ 8ꯅꯤꯒꯤ ꯄꯨꯂꯤꯁ ꯀꯁꯇꯗꯤ ꯔꯤꯃꯥꯟ ꯂꯧꯊꯗꯨꯅ ꯏꯟꯇꯔꯣꯒꯦꯁꯟ ꯇꯧꯔꯛꯈꯤꯕꯅꯤ꯫ ꯑꯗꯨꯃꯥꯏꯅꯃꯛ ꯃꯈꯣꯏ ꯑꯅꯤꯅ ꯀꯦꯁ ꯑꯁꯤꯒꯤ ꯃꯇꯥꯡꯗ ꯄꯨꯂꯤꯁꯀꯤ SITꯗ ꯃꯄꯨꯡ ꯐꯥꯅ ꯀꯣꯑꯣꯄꯔꯦꯁꯟ ꯄꯤꯗꯕ ꯑꯃꯁꯨꯡ TH ꯁꯣꯅꯤꯌꯥꯅ ꯀꯦꯁ ꯑꯁꯤꯒ ꯃꯔꯤ ꯃꯈꯣꯡ ꯁꯝꯅꯗꯕ ꯀꯟꯇ꯭ꯔꯥꯗꯤꯛꯁꯟ ꯑꯣꯏꯕ ꯋꯥꯐꯝꯁꯤꯡ ꯐꯣꯡꯗꯣꯔꯛꯄꯒ ꯏꯔꯣꯏꯅꯅ ꯄꯨꯂꯤꯁꯀꯤ ꯃꯥꯏꯀꯩꯗꯒꯤ ꯂꯩꯈꯤꯗ꯭ꯔꯕ ꯅꯣꯡꯉꯥꯟꯕꯕꯨ ꯍꯧꯖꯤꯛ ꯀꯁꯇꯗꯤꯗ ꯊꯝꯂꯛꯂꯤꯕ ꯃꯣꯖꯦꯁ ꯒꯣꯟꯃꯩꯅ ꯃꯍꯥꯛꯀ ꯂꯣꯏꯅꯅ ꯁ꯭ꯇꯦꯐꯦꯟ ꯀꯧꯕ ꯃꯤꯑꯣꯏ ꯑꯃꯒ ꯂꯥꯎꯇꯨꯅꯔꯒ ꯑꯇꯣꯞꯄ ꯃꯤꯑꯣꯏ ꯈꯔꯒ ꯂꯣꯏꯅꯅ ꯁꯦꯅꯥꯄꯇꯤ ꯀꯩꯊꯦꯜꯗ ꯂꯩꯕ ꯄꯧꯔꯥꯝ ꯔꯥꯠ ꯂꯣꯖ ꯃꯅꯥꯛꯇꯒꯤ ꯑꯇꯣꯞꯄ ꯒꯥꯔꯤ ꯑꯃꯗ ꯅꯝꯗꯨꯅ ꯐꯥꯔꯒ ꯄꯨꯈ꯭ꯔꯕ ꯃꯇꯨꯡꯗ ꯃꯤꯍꯥꯠ ꯊꯤꯅ ꯍꯥꯠꯂꯒ ꯉꯥꯆꯧꯕꯨꯡ ꯚꯤꯂꯦꯖ ꯃꯌꯥꯗ ꯊꯝꯂꯝꯕ꯭ꯔꯥ ꯍꯥꯏꯕꯒꯤ ꯆꯤꯡꯅꯕ ꯄꯨꯂꯤꯁꯇ ꯂꯩꯕꯗꯒꯤ ꯀꯁꯇꯗꯤꯗ ꯊꯝꯂꯛꯂꯤꯕ ꯃꯣꯖꯦꯁ ꯒꯣꯟꯃꯩ ꯑꯃꯁꯨꯡ ꯇꯤ.ꯑꯩꯆ. ꯁꯣꯅꯤꯌꯥꯕꯨ ꯃꯈꯥ ꯇꯥꯅ ꯄꯨꯂꯤꯁ ꯀꯁꯇꯗꯤ ꯔꯤꯃꯥꯟ ꯄꯤꯕꯤꯅꯕ ꯀꯣꯔꯠꯇ ꯄ꯭ꯂꯦꯌꯔ ꯇꯧꯈ꯭ꯔꯦ꯫ ꯃꯈꯣꯏ ꯑꯅꯤꯃꯛ ꯇꯣꯉꯥꯟ ꯇꯣꯉꯥꯟꯕ ꯅꯨꯃꯤꯠꯁꯤꯡꯗ ꯐꯒꯠꯈꯤꯕ ꯑꯣꯏꯔꯒꯁꯨ ꯃꯈꯣꯏ ꯑꯅꯤꯒꯤ ꯄꯨꯂꯤꯁ ꯀꯁꯇꯗꯤꯒꯤ ꯃꯇꯝ ꯑꯁꯤ ꯂꯣꯏꯔꯕꯅꯤ꯫ ꯑꯗꯨꯕꯨ ꯃꯈꯣꯏꯅ ꯏꯟꯇꯔꯣꯒꯦꯁꯟꯗ ꯄꯨꯂꯤꯁꯇ ꯀꯣꯑꯣꯄꯔꯦꯁꯟ ꯄꯤꯗꯕ ꯑꯃꯁꯨꯡ ꯊꯧꯗꯣꯛ ꯑꯁꯤꯗ ꯆꯦꯟꯅꯕꯅꯤ ꯍꯥꯏꯕ ꯁ꯭ꯇꯦꯐꯦꯟ ꯌꯥꯎꯅ ꯑꯇꯩ ꯃꯤꯑꯣꯏꯁꯤꯡ ꯐꯒꯠꯇ꯭ꯔꯤꯕꯅ ꯃꯈꯣꯏ ꯑꯅꯤꯕꯨ ꯃꯈꯥ ꯇꯥꯅ ꯄꯨꯂꯤꯁ ꯀꯁꯇꯗꯤꯗ ꯔꯤꯃꯥꯟ ꯇꯧꯕꯤꯅꯕ ꯄ꯭ꯂꯦꯌꯔ ꯇꯧꯔꯛꯈꯤꯕꯅꯤ꯫ ꯄꯨꯂꯤꯁꯀꯤ ꯄ꯭ꯂꯦꯌꯔ ꯃꯇꯨꯡ ꯏꯟꯅ ꯖꯦ.ꯑꯦꯝ.ꯑꯦꯐ.ꯁꯤ. ꯀꯥꯡꯄꯣꯛꯄꯤꯅ ꯃꯣꯖꯦꯁ ꯒꯣꯟꯃꯩꯕꯨꯅ ꯅꯨꯃꯤꯠ 4ꯅꯤꯒꯤ ꯐꯔꯗꯔ ꯄꯨꯂꯤꯁ ꯀꯁꯇꯗꯤ ꯄꯤꯈꯤꯕꯒ ꯂꯣꯏꯅꯅ ꯇꯤ.ꯑꯩꯆ. ꯁꯣꯅꯤꯌꯥꯕꯨꯅ ꯅꯨꯃꯤꯠ 5ꯅꯤꯒꯤ ꯃꯈꯥ ꯇꯥꯕ ꯄꯨꯂꯤꯁ ꯀꯁꯇꯗꯤꯗ ꯔꯤꯃꯥꯟ ꯇꯧꯈꯤꯕꯅꯤ꯫ ꯃꯈꯣꯏ ꯑꯅꯤꯕꯨ ꯉꯁꯤ ꯀꯣꯔꯠ ꯑꯁꯤꯗ ꯄꯨꯂꯤꯁꯅ ꯐꯔꯗꯔ ꯀꯁꯇꯗꯤ ꯔꯤꯃꯥꯟ ꯇꯧꯔꯗꯨꯅ ꯃꯣꯖꯦꯁ ꯑꯃꯁꯨꯡ ꯁꯣꯅꯤꯌꯥꯕꯨ ꯑꯀꯟꯕ ꯆꯦꯛꯁꯤꯟ ꯊꯧꯔꯥꯡꯒ ꯂꯣꯏꯅꯅ ꯀꯣꯔꯠꯇ ꯄꯨꯊꯣꯔꯛꯄꯗ ꯀꯣꯔꯠꯀꯤ ꯒꯦꯠꯇ ꯖꯦ.ꯑꯦ.ꯁꯤ., ꯂꯩꯈꯤꯗ꯭ꯔꯕꯒꯤ ꯏꯃꯨꯡ ꯃꯅꯨꯡꯒꯤ ꯃꯤꯑꯣꯏꯁꯤꯡ ꯑꯃꯗꯤ ꯁꯤ.ꯑꯦꯁ.ꯑꯣ. ꯑꯃꯗꯤ ꯀꯥꯡꯄꯣꯛꯄꯤꯒꯤ ꯁꯤ.ꯑꯦꯁ.ꯑꯣ.ꯒꯤ ꯃꯤꯑꯣꯏꯁꯤꯡꯅ ꯃꯤꯍꯥꯠꯄ ꯆꯩꯔꯥꯛ ꯄꯤꯌꯨ, ꯑꯦ.ꯀꯦ. ꯅꯣꯡꯉꯥꯟꯕꯒꯤ ꯃꯤꯍꯥꯠ ꯌꯥꯅꯤꯡꯗꯦ, ꯃꯤꯍꯥꯠꯄ ꯑꯦꯟ.ꯑꯦꯁ.ꯑꯦꯟ.ꯑꯥꯏ.ꯑꯦꯝ. ꯆꯩꯔꯥꯛ ꯄꯤꯌꯨ ꯍꯥꯏꯕ ꯈꯣꯜꯂꯥꯎꯁꯤꯡ ꯂꯥꯎꯈꯤ꯫ ꯄꯨꯂꯤꯁꯅ ꯃꯤꯌꯥꯝ ꯑꯗꯨꯕꯨ ꯅꯝꯈꯥꯏꯔꯒ ꯀꯣꯔꯠ ꯃꯅꯨꯡꯗ ꯃꯣꯖꯦꯁ ꯑꯃꯁꯨꯡ ꯁꯣꯅꯤꯌꯥ ꯄꯨꯁꯤꯟꯈꯤ꯫ ꯃꯈꯣꯏ ꯑꯅꯤꯕꯨ ꯄꯨꯂꯤꯁꯅ ꯀꯁꯇꯗꯤ ꯔꯤꯃꯥꯟ ꯂꯧꯔꯕ ꯃꯇꯨꯡꯗ ꯑꯃꯨꯛ ꯄꯨꯊꯣꯔꯛꯄꯗ ꯈꯣꯏꯁꯥꯎꯅꯔꯕ ꯃꯤꯌꯥꯝꯅ ꯏꯁꯤꯡ ꯕꯣꯇꯜ ꯑꯃꯗꯤ ꯍꯋꯥꯏ ꯁꯦꯟꯗꯜꯅꯆꯤꯡꯕ ꯃꯈꯣꯏ ꯇꯝꯅ ꯂꯪꯁꯤꯟꯗꯨꯅ ꯑꯃꯨꯛꯀꯁꯨ ꯈꯣꯜꯂꯥꯎꯁꯤꯡ ꯂꯥꯎꯈꯤ꯫ ꯀꯣꯔꯠꯀꯤ ꯒꯦꯠꯇ ꯊꯣꯝꯖꯤꯜꯂꯨꯕ ꯃꯤꯌꯥꯝ ꯑꯗꯨꯅ ꯑꯦꯟ.ꯑꯩꯆ.2ꯗ ꯊꯣꯛꯂꯛꯇꯨꯅ ꯉꯥꯏꯍꯥꯛ ꯂꯝꯕꯤ ꯊꯤꯡꯕꯒꯤ ꯈꯣꯡꯖꯪꯁꯨ ꯆꯪꯁꯤꯟꯈꯤ꯫ ꯊꯧꯗꯣꯛ ꯑꯁꯤꯒꯤ ꯃꯇꯥꯡꯗ ꯆꯉꯧꯕꯨꯡ ꯇꯣꯏꯂꯣꯡꯄꯨꯡ ꯑꯦꯔꯤꯌꯥ ꯋꯨꯃꯦꯟꯁ ꯑꯦꯁꯣꯁꯤꯌꯦꯁꯟꯒꯤ ꯃꯥꯏꯀꯩꯗꯒꯤ ꯃꯦꯔꯤ ꯀꯧꯕꯤ ꯅꯨꯄꯤ ꯂꯨꯆꯤꯡꯕꯤ ꯑꯃꯅ ꯄꯥꯎꯃꯤꯁꯤꯡꯗ ꯐꯣꯡꯗꯣꯛꯈꯤꯕꯗ, ꯑꯦꯟ.ꯑꯦꯁ.ꯑꯦꯟ.ꯑꯥꯏ.ꯑꯦꯝ.ꯅ ꯆꯉꯧꯕꯨꯡ ꯀꯨꯀꯤꯒꯤ ꯑꯦꯔꯤꯌꯥꯗ ꯃꯤ ꯍꯥꯠꯂꯒ ꯂꯪꯊꯣꯛꯄ ꯌꯥꯅꯤꯡꯗꯦ꯫ ꯊꯧꯑꯣꯡ ꯑꯁꯤ ꯀꯨꯀꯤꯁꯤꯡꯅ ꯃꯔꯥꯜ ꯁꯤꯅꯕ ꯍꯣꯠꯅꯕꯅꯤ꯫ ꯑꯁꯤꯒꯨꯝꯕ ꯊꯧꯗꯣꯛ ꯃꯃꯥꯡꯗꯁꯨ ꯊꯣꯛꯈ꯭ꯔꯦ꯫ ꯃꯔꯝ ꯑꯁꯤꯅ ꯍꯟꯗꯛꯀꯤ ꯊꯧꯗꯣꯛ ꯑꯁꯤꯗ ꯆꯦꯟꯅꯕ ꯃꯤꯑꯣꯏꯁꯤꯡ ꯂꯩꯉꯥꯛꯅ ꯑꯀꯟꯕ ꯆꯩꯔꯥꯛ ꯄꯤꯕꯤꯌꯨ ꯍꯥꯏꯈꯤ꯫ ꯀꯨꯀꯤꯁꯤꯡꯒꯤ ꯃꯔꯛꯇꯒꯤ ꯑꯔꯥꯟꯕ ꯇꯧꯔꯕꯗꯤ ꯃꯈꯣꯏ ꯃꯁꯥꯅ ꯐꯥꯔꯒ ꯄꯤꯐꯝ ꯊꯣꯛꯄ ꯆꯩꯔꯥꯛ ꯄꯤꯖꯩ ꯍꯥꯏꯔꯗꯨꯅ, ꯊꯧꯗꯣꯛ ꯑꯁꯤꯗ ꯆꯦꯟꯅꯔꯤꯕꯁꯤꯡꯅ ꯅꯨꯃꯤꯠ 15ꯅꯤꯒꯤ ꯃꯅꯨꯡꯗ ꯁꯦꯡꯗꯣꯔꯛꯇ꯭ꯔꯕꯗꯤ ꯅꯦꯁꯅꯦꯜ ꯍꯥꯏꯋꯦ ꯐꯥꯎꯕ ꯕꯟ ꯇꯧꯔꯒꯅꯤ ꯍꯥꯏꯅꯁꯨ ꯐꯣꯡꯗꯣꯔꯛꯈꯤ꯫ ꯂꯣꯏꯅꯅ ꯉꯁꯤ ꯃꯈꯣꯏ ꯑꯅꯤꯕꯨ ꯐꯔꯗꯔ ꯄꯨꯂꯤꯁ ꯀꯁꯇꯗꯤ ꯔꯤꯃꯥꯟ ꯄ꯭ꯂꯦꯌꯔ ꯇꯧꯔꯗꯨꯅ ꯀꯣꯔꯠ ꯑꯁꯤꯗ ꯄꯨꯊꯣꯔꯛꯈꯤꯕꯗ ꯄꯨꯂꯤꯁꯀꯤ ꯃꯥꯏꯀꯩꯗꯒꯤ ꯀꯣꯔꯠꯇ ꯁꯕꯃꯤꯠ ꯇꯧꯈꯤꯕ ꯔꯤꯃꯥꯟ ꯄ꯭ꯂꯦꯌꯔꯗ ꯐꯣꯡꯗꯣꯛꯈꯤꯕꯁꯤꯡꯒꯤ ꯃꯅꯨꯡꯗ ꯄꯟꯈꯤꯕꯁꯤꯡꯗꯤ, ꯂꯩꯈꯤꯗ꯭ꯔꯕ ꯅꯣꯡꯉꯥꯟꯕꯕꯨ ꯊꯧꯗꯣꯛ ꯑꯁꯤ ꯊꯣꯛꯇ꯭ꯔꯤꯉꯩꯒꯤ ꯃꯃꯥꯡ ꯊꯥ ꯑꯁꯤꯒꯤ 10ꯗ ꯍꯧꯖꯤꯛ ꯐꯥꯎꯕꯒꯤ ꯑꯣꯏꯅ ꯀꯦꯁ ꯑꯁꯤꯒ ꯃꯔꯤ ꯂꯩꯅꯅ ꯐꯒꯠꯄ ꯉꯝꯗ꯭ꯔꯤꯕ ꯁ꯭ꯇꯦꯐꯦꯟ ꯗꯥꯡꯃꯩ ꯀꯧꯕ ꯃꯤꯑꯣꯏ ꯑꯁꯤꯅ ꯁꯦꯅꯥꯄꯇꯤꯗ ꯆꯥꯛ ꯆꯔꯥ ꯑꯃ ꯆꯥꯃꯤꯟꯅꯁꯤ ꯍꯥꯏꯗꯨꯅ ꯈꯪꯍꯜꯂꯛꯈꯤ ꯍꯥꯏꯔꯤ꯫ ꯋꯥꯐꯝ ꯑꯁꯤꯗꯒꯤ ꯃꯊꯪꯒꯤ ꯅꯨꯃꯤꯠ ꯊꯥ ꯑꯁꯤꯒꯤ 11ꯗ ꯂꯩꯈꯤꯗ꯭ꯔꯕ ꯅꯣꯡꯉꯥꯟꯕꯅ ꯇꯦ ꯁꯣꯅꯤꯌꯥꯒ ꯂꯣꯏꯅꯅ ꯃꯥꯔꯨꯇꯤ ꯁ꯭ꯋꯤꯐꯠ ꯀꯥꯔ ꯑꯉꯥꯡꯕ MN 01 H 0866ꯇ ꯇꯣꯡꯃꯤꯟꯅꯗꯨꯅ ꯆꯠꯈꯤ꯫ ꯃꯈꯣꯏ ꯑꯅꯤꯅ ꯅꯨꯃꯤꯠꯇꯨꯒꯤ ꯑꯌꯨꯛ ꯄꯨꯡ 10ꯔꯣꯝ ꯇꯥꯔꯛꯄꯗ ꯁꯦꯅꯥꯄꯇꯤꯗ ꯌꯧꯈꯤ꯫ ꯒꯥꯔꯤ ꯑꯁꯤ ꯇꯦ ꯁꯣꯅꯤꯌꯥꯒꯤꯅꯤ꯫ ꯁꯦꯅꯥꯄꯇꯤ ꯌꯧꯔꯕ ꯃꯇꯨꯡꯗ ꯃꯈꯣꯏ ꯑꯅꯤꯅ ꯁ꯭ꯇꯦꯐꯦꯟ ꯗꯥꯡꯃꯩ ꯑꯃꯁꯨꯡ ꯃꯣꯖꯦꯁ ꯒꯣꯟꯃꯩ ꯎꯅꯕꯒ ꯂꯣꯏꯅꯅ ꯆꯥꯛ ꯆꯥꯅꯅꯕ ꯊꯧꯔꯥꯡ ꯇꯧꯔꯗꯨꯅ ꯖꯝꯅꯤꯡ ꯚꯦꯂꯤꯒꯤ ꯃꯔꯛꯇ ꯂꯩꯕ ꯑꯍꯥꯡꯕ ꯃꯐꯝ ꯑꯃꯗ ꯅꯣꯡꯉꯥꯟꯕꯅ ꯁ꯭ꯇꯦꯐꯦꯟ ꯑꯃꯁꯨꯡ ꯃꯣꯖꯦꯁꯀ ꯂꯣꯀꯦꯜꯒꯤ ꯌꯨ ꯊꯛꯃꯤꯟꯅꯈꯤ ꯍꯥꯏꯔꯤ꯫ ꯃꯐꯝ ꯑꯗꯨ ꯃꯣꯖꯦꯁꯀꯤ ꯌꯨꯝꯒ ꯅꯛꯅꯅ ꯂꯩꯕ ꯃꯐꯝꯅꯤ ꯍꯥꯏꯔꯗꯨꯅ ꯃꯈꯣꯏ ꯑꯍꯨꯝꯒꯤ ꯄꯥꯔꯇꯤ ꯑꯗꯨ ꯅꯨꯃꯤꯠꯇꯨꯒꯤ ꯅꯨꯡꯊꯤꯜ ꯄꯨꯡ 4 ꯐꯥꯎꯕ ꯆꯠꯊꯈꯤ꯫ ꯄꯥꯔꯇꯤ ꯑꯗꯨꯗ ꯁꯣꯅꯤꯌꯥꯁꯨ ꯁꯔꯨꯛ ꯌꯥꯈꯤ꯫ ꯑꯗꯨꯃꯥꯏꯅꯃꯛ ꯃꯍꯥꯛꯇꯤ ꯌꯨ ꯊꯛꯈꯤꯗꯦ ꯍꯥꯏꯔꯤ꯫ ꯅꯣꯡꯉꯥꯟꯕꯒ ꯁ꯭ꯇꯦꯐꯦꯟꯒꯤ ꯃꯔꯛꯇ ꯈꯪꯅꯔꯛꯈꯤꯕꯁꯤ ꯉꯁꯤꯗꯒꯤꯅ ꯆꯍꯤ 10, 12ꯔꯣꯝꯒꯤ ꯃꯃꯥꯡꯗ ꯇꯃꯦꯡꯂꯣꯡ ꯗꯤꯁꯇ꯭ꯔꯤꯛꯇ ꯀꯣꯟꯇ꯭ꯔꯦꯛꯇꯔ ꯑꯣꯏꯅ ꯊꯕꯛ ꯇꯧꯕꯗꯒꯤ ꯈꯪꯅꯔꯛꯈꯤꯕꯅꯤ ꯍꯥꯏꯔꯤ꯫ ꯑꯗꯨꯕꯨ ꯃꯈꯣꯏ ꯑꯍꯨꯝꯅ ꯌꯨ ꯊꯛꯄꯗꯒꯤ ꯃꯈꯣꯏꯒꯤ ꯃꯔꯛꯇꯒꯤ ꯃꯔꯝ ꯏꯆꯥ ꯆꯥꯗꯅ ꯁꯣꯅꯤꯌꯥꯒꯤ ꯃꯥꯌꯣꯛꯇ ꯐꯖꯗꯕ ꯋꯥꯍꯩꯁꯤꯡ ꯁꯤꯖꯤꯟꯅꯗꯨꯅ ꯉꯥꯡ ꯁꯛꯄ ꯍꯧꯔꯛꯈꯤ꯫ ꯃꯁꯤꯗ ꯁ꯭ꯇꯦꯐꯦꯟ ꯑꯃꯁꯨꯡ ꯃꯣꯖꯦꯁꯅꯗꯤ ꯁꯣꯅꯤꯌꯥꯒꯤ ꯁꯄꯣꯔꯠꯇ ꯉꯥꯡꯂꯛꯄꯗꯒꯤ ꯃꯈꯣꯏ ꯑꯍꯨꯝꯒꯤ ꯃꯔꯛꯇ ꯃꯔꯩ ꯌꯦꯠꯅꯔꯛꯈꯤ ꯍꯥꯏꯔꯤ꯫ ꯅꯨꯡꯊꯤꯜꯒꯤ ꯄꯨꯡ 4ꯔꯣꯝ ꯇꯥꯔꯛꯄꯗ ꯃꯈꯣꯏ ꯅꯝꯒꯥꯏꯂꯣꯡ ꯔꯣꯡꯃꯩ ꯚꯤꯂꯦꯖꯇ ꯂꯩꯕ ꯃꯣꯖꯦꯁꯀꯤ ꯌꯨꯝꯗ ꯂꯥꯛꯈꯤ ꯑꯃꯁꯨꯡ ꯃꯐꯝꯗꯨꯗ ꯃꯣꯖꯦꯁꯀꯤ ꯂꯣꯏꯅꯕꯤꯅ ꯃꯈꯣꯏꯒꯤ ꯆꯥꯛ ꯆꯥꯅꯅꯕ ꯊꯧꯔꯥꯡ ꯇꯧꯈꯤ꯫ ꯆꯥꯛ ꯆꯥꯔꯕ ꯃꯇꯨꯡꯗ ꯁꯣꯅꯤꯌꯥ ꯌꯥꯎꯅ ꯃꯈꯣꯏ ꯃꯔꯤ ꯃꯣꯖꯦꯁꯀꯤ ꯌꯨꯝ ꯊꯥꯗꯣꯛꯇꯨꯅ ꯈꯨꯜ ꯑꯗꯨꯗꯒꯤ ꯍꯥꯟꯅꯒꯤ ꯆꯤꯌꯔꯃꯦꯟꯒꯤ ꯌꯨꯝꯗ ꯆꯠꯈꯤ꯫ ꯃꯇꯝꯗꯨꯗꯒꯤ ꯆꯤꯌꯔꯃꯦꯟꯅ ꯃꯣꯖꯦꯁꯇ ꯑꯀꯟꯕ ꯋꯥꯍꯩ ꯋꯥꯇꯥ ꯁꯤꯖꯤꯟꯅꯗꯅꯕ ꯍꯥꯏꯔꯨꯕꯗ ꯃꯣꯖꯦꯁꯅ "ꯅꯋꯥ ꯂꯧꯗꯦ ꯆꯤꯌꯔꯃꯦꯟ" ꯍꯥꯏꯅ ꯍꯥꯏꯔꯝꯈꯤꯕꯒ ꯂꯣꯏꯅꯅ ꯃꯈꯣꯏ ꯃꯔꯤ ꯁꯣꯅꯤꯌꯥꯒꯤ ꯀꯥꯔ ꯑꯗꯨ ꯁ꯭ꯇꯦꯐꯦꯟꯅ ꯊꯧꯔꯒ ꯁꯦꯅꯥꯄꯇꯤ ꯀꯩꯊꯦꯜ ꯇꯝꯅ ꯂꯥꯛꯈꯤ꯫ ꯃꯈꯣꯏꯅ ꯃꯐꯝ ꯑꯗꯨ ꯌꯧꯔꯛꯄꯗ ꯃꯝꯁꯤꯜꯂꯛꯄꯒ ꯂꯣꯏꯅꯅ ꯀꯥꯔ ꯑꯗꯨ ꯄꯕ꯭ꯂꯤꯛ ꯇꯣꯏꯂꯦꯠ ꯃꯅꯥꯛꯀꯤ SBIꯒꯤ ATM booth ꯃꯅꯥꯛꯇ ꯈꯥꯝꯈꯤ꯫ ꯁ꯭ꯇꯦꯐꯦꯟ ꯑꯃꯁꯨꯡ ꯃꯣꯖꯦꯁꯅ ꯍꯣꯇꯦꯜꯗ ꯆꯪꯗꯨꯅ ꯑꯇꯣꯞꯄ ꯀꯥ ꯑꯃ ꯕꯨꯛ ꯇꯧꯕꯒ ꯂꯣꯏꯅꯅ ꯄꯕ꯭ꯂꯤꯛ ꯇꯣꯏꯂꯦꯠ ꯃꯅꯥꯛꯇ ꯂꯩꯕ SBIꯒꯤ CCTV ꯐꯨꯇꯦꯖꯇꯒꯤ ꯃꯈꯣꯏ ꯑꯍꯨꯝꯒꯤ ꯃꯔꯛꯇ ꯈꯨꯠ ꯊꯣꯛꯅꯔꯛꯄ ꯌꯥꯕꯒꯤ ꯐꯤꯕꯝꯗ ꯑꯀꯟꯕ ꯃꯑꯣꯡꯗ ꯃꯔꯩ ꯌꯦꯠꯅꯈꯤ ꯍꯥꯏꯕꯁꯨ ꯈꯪꯕ ꯉꯝꯂꯦ ꯍꯥꯏꯔꯤ꯫ ꯃꯗꯨꯅ ꯃꯔꯝ ꯑꯣꯏꯔꯗꯨꯅ ꯅꯣꯡꯉꯥꯟꯕꯅ ꯁꯣꯅꯤꯌꯥꯗ ꯈꯨꯠꯄꯥꯛꯅ ꯊꯥꯈꯤ, ꯑꯗꯨꯒ ꯃꯍꯥꯛꯅ ꯁꯣꯅꯤꯌꯥꯗ ꯈꯨꯠꯄꯥꯛꯅ ꯊꯥꯔꯨꯕꯒꯤꯗꯃꯛ ꯃꯣꯖꯦꯁ ꯑꯃꯁꯨꯡ ꯁ꯭ꯇꯦꯐꯦꯟꯅ ꯅꯣꯡꯉꯥꯟꯕꯕꯨꯁꯨ ꯐꯨꯕ ꯍꯧꯔꯛꯈꯤ ꯍꯥꯏꯔꯤ꯫ ꯃꯔꯩ ꯌꯦꯠꯅꯔꯛꯄꯗꯨꯅ ꯃꯔꯝ ꯑꯣꯏꯔꯗꯨꯅ ꯀꯥꯔ ꯊꯧꯔꯛꯈꯤꯕ ꯁ꯭ꯇꯦꯐꯦꯟ ꯒꯥꯔꯤ ꯑꯗꯨꯒꯤ ꯁꯣ ꯍꯟꯖꯤꯟ ꯍꯟꯖꯤꯟꯅ ꯄꯤꯅꯅꯕ ꯍꯥꯏꯔꯕꯁꯨ ꯅꯣꯡꯉꯥꯟꯕꯗ ꯑꯃꯁꯨꯡ ꯁꯣꯅꯤꯌꯥꯗ ꯄꯤꯔꯛꯈꯤꯗꯦ꯫ ꯃꯈꯣꯏꯒꯤ ꯃꯔꯛꯇ ꯃꯔꯩ ꯇꯧꯅꯈꯤꯕꯗꯨ ꯍꯦꯟꯅ ꯀꯟꯁꯤꯜꯂꯛꯄꯒ ꯂꯣꯏꯅꯅ ꯃꯣꯖꯦꯁꯅ ꯅꯣꯡꯉꯥꯟꯕꯕꯨ ꯅꯨꯡ ꯐꯥꯎꯕ ꯄꯥꯏꯗꯨꯅ ꯐꯨ ꯆꯩꯕ ꯍꯧꯔꯛꯈꯤ ꯍꯥꯏꯔꯤ꯫ ꯑꯗꯨꯒ ꯃꯣꯖꯦꯁꯅ ꯁ꯭ꯇꯦꯐꯦꯟꯕꯨ ꯌꯥꯔꯕꯗꯤ ꯅꯣꯡꯉꯥꯟꯕꯕꯨ ꯍꯥꯠꯂꯒꯅꯤ ꯍꯥꯏꯅ ꯐꯥꯎꯕ ꯀꯤꯍꯜꯂꯛꯄꯒ ꯂꯣꯏꯅꯅ ꯃꯐꯝ ꯑꯗꯨꯗ ꯃꯈꯣꯏ ꯑꯍꯨꯝꯒꯤ ꯃꯔꯛꯇ ꯄꯨꯡꯈꯥꯏꯃꯨꯛ ꯃꯔꯩ ꯀꯟꯅ ꯌꯦꯠꯅꯔꯛꯂꯕ ꯃꯇꯨꯡꯗ ꯁ꯭ꯇꯦꯐꯦꯟꯅ ꯀꯥꯔ ꯑꯗꯨꯒꯤ ꯁꯣ ꯁꯣꯅꯤꯌꯥꯗ ꯄꯤꯕꯗꯒꯤ ꯁꯣ ꯑꯗꯨ ꯁꯣꯅꯤꯌꯥꯅ ꯅꯣꯡꯉꯥꯟꯕꯗ ꯑꯃꯨꯛ ꯄꯤꯔꯛꯈꯤ ꯍꯥꯏꯔꯤ꯫ ꯅꯣꯡꯉꯥꯟꯕꯅ ꯁꯣ ꯑꯗꯨ ꯄꯥꯏꯔꯒ ꯗ꯭ꯔꯥꯏꯚꯔꯒꯤ ꯁꯤꯠꯇ ꯐꯝꯂꯕ ꯐꯥꯎꯕꯗ ꯁꯣꯅꯤꯌꯥꯅ ꯒꯥꯔꯤꯗ ꯀꯥꯈꯠꯂꯛꯇꯕꯗꯒꯤ ꯅꯣꯡꯉꯥꯟꯕ ꯃꯐꯝ ꯑꯗꯨꯗꯒꯤ ꯁꯣꯅꯤꯌꯥ ꯊꯝꯂꯝꯂꯒ ꯉꯥꯏꯍꯥꯛ ꯊꯧꯗꯣꯛꯂꯨꯏ꯫ ꯇꯥꯟꯖꯥ ꯑꯗꯨꯗ ꯃꯣꯖꯦꯁꯅ ꯁ꯭ꯇꯦꯐꯦꯟꯒ ꯂꯣꯏꯅꯅ ꯁꯣꯅꯤꯌꯥꯁꯨ ꯌꯥꯎꯅ ꯍꯣꯇꯦꯜ ꯑꯗꯨꯒꯤ ꯀꯥꯗ ꯆꯪꯃꯤꯟꯅꯈꯤ ꯍꯥꯏꯔꯤ꯫ ꯑꯗꯨꯃꯥꯏꯅꯃꯛ ꯃꯤꯅꯤꯠ 14, 15ꯒꯤ ꯃꯇꯨꯡꯗ ꯅꯣꯡꯉꯥꯟꯕ ꯃꯐꯝ ꯑꯗꯨꯗ ꯑꯃꯨꯛ ꯍꯜꯂꯛꯂꯒ ꯁꯣꯅꯤꯌꯥꯕꯨ ꯀꯧꯔꯛꯈꯤ꯫ ꯃꯁꯤꯗꯒꯤ ꯁꯣꯅꯤꯌꯥꯅ ꯃꯣꯖꯦꯁꯀ ꯂꯣꯏꯅꯅ ꯅꯣꯡꯉꯥꯟꯕꯅ ꯒꯥꯔꯤ ꯈꯥꯝꯂꯤꯕ ꯃꯐꯝ ꯑꯗꯨꯗ ꯆꯪꯂꯛꯈꯤꯕꯒ ꯂꯣꯏꯅꯅ ꯍꯥꯟꯅꯗꯒꯤ ꯍꯦꯟꯅ ꯑꯀꯟꯕ ꯃꯑꯣꯡꯗ ꯃꯈꯣꯏꯒꯤ ꯃꯔꯛꯇ ꯃꯔꯩ ꯑꯃꯨꯛ ꯇꯧꯅꯔꯛꯇꯨꯅ ꯃꯣꯖꯦꯁꯅ ꯅꯣꯡꯉꯥꯟꯕꯕꯨ ꯍꯥꯠꯂꯒꯅꯤ ꯍꯥꯏꯗꯨꯅ ꯀꯤꯍꯟꯈꯤ ꯍꯥꯏꯔꯤ꯫ ꯃꯔꯝ ꯑꯁꯤꯅ ꯃꯐꯝ ꯑꯗꯨꯗꯒꯤ ꯅꯣꯡꯉꯥꯟꯕꯕꯨ ꯃꯣꯖꯦꯁ ꯑꯃꯁꯨꯡ ꯁ꯭ꯇꯦꯐꯦꯟꯅ ꯃꯈꯣꯏꯒ ꯂꯣꯏꯅꯅ ꯃꯤꯑꯣꯏꯁꯤꯡꯒ ꯂꯣꯏꯅꯅ ꯑꯃꯨꯕ ꯃꯆꯨꯒꯤ ꯒꯥꯔꯤ ꯑꯃꯗ ꯅꯝꯗꯨꯅ ꯍꯥꯞꯂꯒ ꯄꯨꯔꯕ ꯃꯇꯨꯡꯗ ꯍꯥꯠꯂꯒ ꯃꯍꯥꯛꯀꯤ ꯍꯛꯆꯥꯡ ꯐꯪꯈꯤꯕ ꯃꯐꯝ ꯑꯗꯨꯗ ꯊꯝꯂꯝꯕ ꯑꯣꯏꯒꯅꯤ ꯍꯥꯏꯕ ꯋꯥꯐꯝ ꯄꯨꯂꯤꯁꯀꯤ ꯃꯥꯏꯀꯩꯗꯒꯤ ꯀꯣꯔꯠꯇ ꯐꯣꯡꯗꯣꯔꯛꯈꯤ ꯍꯥꯏꯅꯁꯨ ꯄꯥꯎ ꯑꯁꯤꯅ ꯃꯈꯥ ꯇꯥꯅ ꯄꯜꯂꯛꯂꯤ꯫ ꯃꯈꯥ ꯆꯠꯊꯔꯛꯄ ꯑꯣꯏꯅ ꯁꯅꯥ ꯂꯩꯕꯥꯛ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ ꯑꯃꯨꯛ ꯑꯦꯛꯁꯤꯃꯦꯟꯗꯤ DIPRꯒꯤ ꯈꯨꯠꯊꯥꯡ ꯈꯛꯇꯗ ꯃꯤꯌꯥꯝ ꯌꯧꯍꯟꯁꯤ, ꯔꯟꯖꯤꯠ꯫ ꯄꯥꯎꯃꯤ ꯁꯥꯔꯒ ꯁꯣꯁꯤꯌꯦꯜ ꯃꯤꯗꯤꯌꯥꯗ ꯄꯥꯎ ꯊꯥꯒꯠꯄꯁꯤꯡ ꯌꯦꯡꯁꯤꯜꯂꯒꯅꯤ, ꯗꯣꯛꯇꯔ S Ranjan. Chief minister ꯑꯣꯏꯔꯕꯁꯨ, ꯃꯤꯅꯤꯁꯇꯔꯁꯤꯡ ꯑꯣꯏꯔꯕꯁꯨ, ꯑꯣꯐꯤꯁꯥꯔꯁꯤꯡ ꯑꯣꯏꯔꯕꯁꯨ ꯏꯁꯥ ꯏꯁꯥꯅ ꯄꯥꯏꯈꯠꯂꯤꯕ ꯑꯦꯛꯁꯤꯃꯦꯟꯁꯤꯡ ꯑꯗꯨ DIPRꯒꯤ ꯈꯨꯠꯊꯥꯡꯗ ꯃꯤꯗꯤꯌꯥꯁꯤꯡꯗ ꯊꯥꯗꯣꯛꯂꯒ ꯐꯣꯡꯗꯣꯛꯍꯟꯁꯤ꯫ ꯍꯧꯖꯤꯛꯀꯤ ꯃꯇꯝꯗ ꯆꯤꯐ ꯃꯤꯅꯤꯁꯇꯔ ꯑꯣꯏꯔꯕꯁꯨ, ꯃꯤꯅꯤꯁꯇꯔꯁꯤꯡꯕꯨ ꯑꯣꯏꯔꯕꯁꯨ ꯇꯣꯉꯥꯟ ꯇꯣꯉꯥꯟꯅ ꯁꯣꯁꯤꯌꯦꯜ ꯃꯤꯗꯤꯌꯥ ꯇꯤꯝꯁꯤꯡ ꯁꯦꯝꯂꯒ ꯆꯠꯅꯕ ꯎꯏ ꯍꯥꯏꯅ ꯀꯣꯡꯒ꯭ꯔꯦꯁꯀꯤ K ꯔꯟꯖꯟꯅ ꯐꯣꯡꯗꯣꯛꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯏꯟꯐꯣꯔꯃꯦꯁꯟ ꯑꯦꯟ ꯄꯕ꯭ꯂꯤꯁꯤꯇꯤꯒꯤ ꯗꯤꯃꯥꯟ ꯈꯟꯅꯕꯗ ꯀꯠ ꯃꯣꯁꯟ ꯄꯨꯈꯠꯂꯗꯨꯅ K ꯔꯟꯖꯟꯅ ꯍꯥꯏ, DIPRꯒꯤ ꯃꯔꯨꯑꯣꯏꯕ ꯑꯁꯤ ꯌꯦꯡꯂꯒ ꯃꯦꯖꯔ ꯗꯤꯄꯥꯔꯠꯃꯦꯟ ꯑꯃ ꯑꯣꯏꯍꯟꯅꯕꯒꯤ ꯇꯉꯥꯏꯐꯗꯕ ꯂꯩꯔꯤ꯫ ꯂꯣꯏꯅꯅ ꯃꯇꯝ ꯑꯃꯗ ꯆꯠꯊꯔꯝꯕ ꯖꯔꯅꯦꯂꯤꯖꯝꯒꯤ ꯀꯣꯔꯁꯁꯤꯡ ꯑꯗꯨ ꯍꯧꯈꯤꯕ ꯆꯍꯤ 2-3 ꯔꯣꯝ ꯑꯁꯤ ꯎꯕ ꯐꯪꯗꯕ ꯑꯁꯤ ꯃꯈꯥ ꯆꯠꯊꯍꯟꯅꯤꯡꯏ꯫ ꯃꯍꯥꯛꯅ ꯍꯥꯏ, ꯏꯟꯐꯣꯔꯃꯦꯁꯟ ꯑꯃꯁꯨꯡ ꯄꯕ꯭ꯂꯤꯁꯤꯇꯤ ꯗꯤꯄꯥꯔꯠꯃꯦꯟ ꯑꯁꯤ ꯌꯥꯝꯅ ꯃꯔꯨꯑꯣꯏꯕ ꯗꯤꯄꯥꯔꯠꯃꯦꯟ ꯑꯃꯅꯤ꯫ ꯃꯁꯤꯅ ꯂꯩꯉꯥꯛꯅ ꯇꯧꯔꯤꯕ ꯊꯕꯛꯁꯤꯡ ꯃꯤꯗꯤꯌꯥꯒꯤ ꯈꯨꯠꯊꯥꯡꯗ ꯃꯤꯌꯥꯝꯗ ꯌꯧꯍꯟꯕ ꯑꯃꯁꯨꯡ ꯃꯤꯌꯥꯝꯒꯤ ꯑꯄꯥꯝꯕ ꯃꯤꯗꯤꯌꯥꯒꯤ ꯈꯨꯠꯊꯥꯡꯗ ꯐꯣꯡꯂꯛꯄꯁꯤꯡ ꯑꯗꯨ ꯗꯤꯄꯥꯔꯠꯃꯦꯟꯠ ꯑꯁꯤꯅ ꯂꯩꯉꯥꯛꯇ ꯌꯧꯍꯟꯕꯒꯤ ꯊꯧꯗꯥꯡ ꯑꯗꯨ ꯂꯧꯔꯤꯕꯅꯤ ꯍꯥꯏꯈꯤ꯫ ꯃꯍꯥꯛꯅ ꯍꯥꯏ, ꯁꯣꯁꯤꯌꯦꯜ ꯃꯤꯗꯤꯌꯥꯅ ꯃꯄꯥꯡꯒꯜ ꯀꯟꯈꯠꯂꯛꯄ ꯑꯁꯤꯅ ꯄ꯭ꯔꯤꯟꯠ ꯃꯤꯗꯤꯌꯥꯁꯤꯡ ꯑꯁꯤ ꯀꯌꯥꯝ ꯀꯨꯏꯅ ꯍꯤꯡꯕ ꯉꯝꯈꯤꯒꯅꯤ ꯍꯥꯏꯕ ꯋꯥꯍꯪ ꯂꯥꯛꯂꯦ꯫ ꯑꯗꯨꯕꯨ ꯄ꯭ꯔꯤꯟꯠ ꯃꯤꯗꯤꯌꯥ ꯑꯁꯤꯅ ꯀꯅꯥꯒꯨꯝꯕ ꯑꯃꯅ ꯑꯣꯐꯤꯁꯤꯌꯦꯜ ꯑꯣꯏꯕ ꯗꯣꯀꯨꯃꯦꯟꯠꯁꯤꯡ ꯃꯤꯗꯤꯌꯥꯗ ꯐꯣꯡꯈꯤꯕꯗꯨ ꯊꯤꯅꯤꯡꯂꯕꯗꯤ ꯄ꯭ꯔꯤꯟꯠ ꯃꯤꯗꯤꯌꯥ ꯅꯠꯇꯅ ꯑꯇꯩꯗ ꯐꯪꯂꯣꯏ꯫ ꯃꯔꯝ ꯑꯁꯤꯅ ꯃꯁꯤ ꯁꯤꯍꯟꯕ ꯌꯥꯗꯕ ꯂꯩ꯫ ꯃꯔꯝ ꯑꯁꯤꯅ ꯂꯩꯉꯥꯛꯅ ꯄ꯭ꯔꯤꯟꯠ ꯃꯤꯗꯤꯌꯥ ꯍꯤꯡꯍꯟꯅꯅꯕ ꯀꯔꯤ ꯊꯧꯗꯥꯡ ꯂꯧꯔꯤꯕꯒꯦ ꯍꯥꯏꯈꯤ꯫ ꯂꯩꯉꯥꯛꯅ ꯑꯦꯗꯚꯔꯇꯥꯏꯖꯃꯦꯟꯠ ꯄꯣꯂꯤꯁꯤ ꯁꯦꯝꯂꯤꯕ꯭ꯔꯥ? ꯂꯩꯉꯥꯛꯅ ꯑꯦꯗꯚꯔꯇꯥꯏꯖꯃꯦꯟꯠ ꯇꯧꯕꯒꯤ ꯁꯦꯟꯐꯝ ꯈꯔ ꯑꯗꯨꯅ ꯄ꯭ꯔꯤꯟꯠ ꯃꯤꯗꯤꯌꯥ ꯍꯤꯡꯕ ꯌꯥꯍꯟꯅꯅꯕ ꯇꯧꯍꯟꯅꯤꯡꯏ ꯍꯥꯏꯈꯤ꯫ ꯂꯣꯏꯅꯅ ꯄꯥꯎꯃꯤꯁꯤꯡꯅ ꯄꯤꯔꯤꯕ ꯄꯦꯟꯁꯟꯒꯤ ꯁꯦꯟꯐꯝ ꯂꯨꯄꯥ 8,000 ꯑꯃꯁꯨꯡ ꯐꯦꯃꯤꯂꯤ ꯄꯦꯟꯁꯟ ꯂꯨꯄꯥ 5,000 ꯑꯁꯤꯅ ꯍꯧꯖꯤꯛꯀꯤ ꯃꯇꯝꯗ ꯀꯔꯤ ꯇꯧꯒꯅꯤ? ꯃꯔꯝ ꯑꯁꯤꯅ ꯄꯦꯟꯁꯟꯒꯤ ꯁꯦꯟꯐꯝ ꯑꯁꯤ ꯂꯨꯄꯥ 10,000ꯗ ꯍꯦꯟꯒꯠꯍꯟꯕꯤꯌꯨ ꯍꯥꯏꯈꯤ꯫ ꯑꯣ ꯁꯨꯔꯖꯀꯨꯃꯥꯔꯅꯁꯨ ꯀꯠ ꯃꯣꯁꯟ ꯄꯨꯈꯠꯂꯗꯨꯅ ꯍꯥꯏ, DIPRꯒꯤ ꯈꯨꯠꯊꯥꯡꯗ ꯃꯤꯗꯤꯌꯥꯗ ꯍꯥꯞꯈꯤꯕ ꯑꯦꯗꯚꯔꯇꯥꯏꯖꯃꯦꯟꯠꯀꯤ ꯁꯦꯟꯐꯝ ꯄꯤꯊꯣꯛꯇꯅ ꯂꯩꯔꯤꯕ ꯑꯁꯤ ꯈꯔ ꯄꯤꯊꯣꯛꯄꯤꯕ ꯌꯥꯒꯗ꯭ꯔꯥ ꯍꯪꯈꯤ꯫ ꯂꯣꯏꯅꯅ DIOꯁꯤꯡꯅ ꯗꯤꯁꯇ꯭ꯔꯤꯛꯀꯤ ꯄꯥꯎꯁꯤꯡ ꯃꯤꯌꯥꯝꯗ ꯌꯧꯍꯟꯅꯅꯕ ꯍꯣꯠꯅꯍꯟꯅꯤꯡꯏ꯫ ꯗꯤꯜꯂꯤꯗ ꯂꯩꯔꯤꯕ ꯃꯅꯤꯄꯨꯔ ꯏꯟꯐꯣꯔꯃꯦꯁꯟ ꯁꯦꯟꯇꯔ ꯑꯁꯤ ꯃꯄꯨꯡ ꯐꯥꯅ ꯊꯕꯛ ꯇꯧꯍꯟꯅꯤꯡꯏ ꯍꯥꯏꯈꯤ꯫ ꯃꯗꯨꯒꯤ ꯄꯥꯎꯈꯨꯝ ꯄꯤꯔꯗꯨꯅ IPRꯒꯤ ꯃꯤꯅꯤꯁꯇꯔ ꯗꯣꯛꯇꯔ ꯁꯄꯝ ꯔꯟꯖꯟꯅ ꯍꯥꯏ, DIPRꯒꯤ ꯃꯔꯨꯑꯣꯏꯕ ꯑꯁꯤ ꯃꯦꯝꯕꯔꯁꯤꯡꯅ ꯈꯪꯕꯤꯗꯨꯅ ꯋꯥꯐꯝꯁꯤꯡ ꯄꯨꯈꯠꯂꯛꯄ ꯅꯨꯡꯉꯥꯏꯕ ꯐꯥꯎꯏ꯫ ꯂꯩꯉꯥꯛꯀꯤ ꯄꯣꯂꯤꯁꯤ ꯄ꯭ꯔꯣꯒ꯭ꯔꯥꯝꯁꯤꯡ ꯑꯃꯁꯨꯡ ꯃꯤꯌꯥꯝꯒꯤ ꯑꯄꯥꯝꯕꯁꯤꯡ ꯑꯗꯨ ꯂꯩꯉꯥꯛꯇ ꯌꯧꯍꯟꯅꯅꯕ ꯄ꯭ꯂꯦꯠꯐꯣꯔꯝ ꯑꯃ ꯃꯤꯗꯤꯌꯥꯅ ꯄꯤꯔꯤ꯫ ꯍꯧꯖꯤꯛꯀꯤ ꯃꯇꯝꯗ IPRꯒꯤ ꯊꯧꯗꯥꯡ ꯑꯁꯤ ꯌꯥꯝꯅ ꯍꯦꯟꯒꯠꯂꯛꯄꯒ ꯂꯣꯏꯅꯅ ꯅꯧꯅ ꯁꯦꯝꯈꯤꯕ ꯗꯤꯁꯇ꯭ꯔꯤꯛꯁꯤꯡꯗꯁꯨ DIOꯁꯤꯡꯒꯤ ꯑꯣꯐꯤꯁꯁꯤꯡ ꯊꯝꯈ꯭ꯔꯦ꯫ ꯁꯣꯁꯤꯌꯦꯜ ꯃꯤꯗꯤꯌꯥꯅ ꯃꯄꯥꯡꯒꯜ ꯀꯟꯈꯠꯂꯛꯄ ꯑꯁꯤꯅ ꯄ꯭ꯔꯤꯟꯠ ꯃꯤꯗꯤꯌꯥꯁꯤꯡ ꯍꯤꯡꯕ ꯉꯝꯒꯗ꯭ꯔꯥ ꯍꯥꯏꯕ ꯋꯥꯍꯪ ꯂꯥꯛꯄꯁꯤ ꯌꯥꯝꯅ ꯊꯣꯏꯅ ꯄ꯭ꯔꯣꯕ꯭ꯂꯦꯝ ꯂꯩꯔꯣꯏ꯫ ꯄ꯭ꯔꯤꯟꯠ ꯃꯤꯗꯤꯌꯥꯁꯤꯡ ꯑꯗꯨꯃꯛ ꯍꯤꯡꯕ ꯉꯝꯒꯅꯤ꯫ ꯄ꯭ꯔꯤꯟꯠ ꯃꯤꯗꯤꯌꯥꯁꯤꯡ ꯍꯤꯡꯍꯟꯕꯗ ꯑꯦꯗꯚꯔꯇꯥꯏꯖꯃꯦꯟꯠꯀꯤ ꯌꯥꯝꯅ ꯃꯔꯨ ꯑꯣꯏ꯫ ꯂꯩꯉꯥꯛꯀꯤ ꯑꯣꯏꯕ ꯑꯦꯗꯚꯔꯇꯥꯏꯖꯃꯦꯟꯠ ꯄꯣꯂꯤꯁꯤ 2013 ꯂꯩꯖꯩ꯫ ꯂꯣꯏꯅꯅ ꯍꯧꯖꯤꯛ ꯑꯌꯥꯝꯕ ꯕꯤꯜꯁꯤꯡ ꯁꯦꯡꯗꯣꯛꯈ꯭ꯔꯦ ꯍꯥꯏꯈꯤ꯫ ꯁꯦꯡꯗꯣꯛꯍꯧꯗꯕ ꯂꯩꯔꯕꯁꯨ ꯃꯗꯨ ꯃꯍꯥꯛꯅ ꯌꯦꯡꯁꯤꯟꯒꯅꯤ ꯍꯥꯏꯈꯤ꯫ ꯍꯧꯖꯤꯛꯀꯤ ꯃꯇꯝꯗ ꯁꯣꯁꯤꯌꯦꯜ ꯃꯤꯗꯤꯌꯥꯗ ꯄꯥꯎꯃꯤꯗꯤ ꯅꯠꯇꯕ ꯃꯁꯥꯅ ꯃꯁꯥꯕꯨ ꯄꯥꯎꯃꯤ ꯁꯥꯕꯁꯤꯡꯅ ꯄꯥꯎ ꯊꯥꯒꯠꯂꯤꯕꯁꯤ ꯌꯦꯡꯁꯤꯟꯅꯅꯕ ꯂꯩꯉꯥꯛꯅ ꯊꯕꯛ ꯂꯧꯈꯠꯂꯒꯅꯤ꯫ DIPRꯒꯤ ꯑꯣꯏꯅꯁꯨ ꯍꯧꯖꯤꯛ ꯁꯣꯁꯤꯌꯦꯜ ꯃꯤꯗꯤꯌꯥ ꯄ꯭ꯂꯦꯠꯐꯣꯔꯝ ꯁꯦꯝꯒꯠꯇꯨꯅ ꯃꯇꯝ ꯃꯇꯝꯒꯤ ꯑꯣꯏꯕ ꯂꯩꯉꯥꯛꯀꯤ ꯑꯦꯆꯤꯞꯃꯦꯟꯠꯁꯤꯡ ꯑꯃꯁꯨꯡ ꯊꯕꯛ ꯊꯧꯔꯝ ꯀꯌꯥ ꯐꯦꯁꯕꯨꯛ, ꯇ꯭ꯋꯤꯇꯔꯅꯆꯤꯡꯕꯗ ꯊꯥꯒꯠꯂꯤ꯫ ꯍꯧꯖꯤꯛ ꯆꯠꯊꯔꯤꯕ ꯑꯦꯁꯦꯝꯕ꯭ꯂꯤꯒꯤ ꯃꯤꯐꯝ ꯑꯁꯤꯁꯨ DIPRꯅ ꯌꯨꯇ꯭ꯌꯨꯕꯀꯤ ꯈꯨꯠꯊꯥꯡꯗ ꯃꯤꯌꯥꯝꯗ ꯂꯥꯏꯚ ꯊꯥꯗꯨꯅ ꯌꯦꯡꯍꯜꯂꯤ ꯍꯥꯏꯅ ꯃꯈꯥ ꯇꯥꯈꯤ꯫ ꯗꯤꯜꯂꯤꯗ ꯂꯩꯔꯤꯕ ꯃꯅꯤꯄꯨꯔ ꯏꯟꯐꯣꯔꯃꯦꯁꯟ ꯁꯦꯟꯇꯔꯒꯤ ꯐꯤꯕꯝ ꯃꯍꯥꯛꯅ ꯌꯦꯡꯁꯤꯜꯂꯦ꯫ ꯂꯣꯏꯅꯅ ꯃꯁꯤ ꯃꯄꯨꯡ ꯐꯥꯅ ꯊꯕꯛ ꯇꯧꯅꯕ ꯌꯥꯅꯕ ꯗꯥꯏꯔꯦꯛꯇꯔꯗ ꯌꯦꯡꯁꯤꯟꯅꯅꯕ ꯈꯪꯍꯟꯈ꯭ꯔꯦ꯫ DIPRꯒꯤ ꯄꯣꯁꯠ ꯈꯔ ꯂꯧꯅꯕ ꯏꯟꯇꯔꯚ꯭ꯌꯨ ꯄꯥꯡꯊꯣꯛꯈꯤꯕꯗꯨ ꯍꯥꯏꯗꯣꯛꯅꯕ ꯂꯩꯉꯥꯛꯅ ꯊꯧꯔꯥꯡ ꯇꯧꯔꯤ ꯍꯥꯏꯈꯤꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯂꯩꯉꯥꯛꯄꯨ ꯀꯥꯡꯂꯨꯞ ꯅꯥꯏꯕ ꯑꯣꯏꯅ ꯎꯍꯟꯅꯅꯕ ꯍꯣꯠꯅꯩ ꯍꯥꯏꯅ ꯆꯤꯐ ꯃꯤꯅꯤꯁꯇꯔ ꯁꯥꯎꯈ꯭ꯔꯦ꯫ ꯆꯨꯔꯆꯥꯟꯄꯨꯔ ꯈꯧꯄꯨꯝ ꯄ꯭ꯔꯣꯇꯦꯛꯇꯦꯗ ꯐꯣꯔꯦꯁꯠꯀꯤ ꯃꯅꯨꯡ ꯆꯟꯕ ꯀꯦ ꯁꯣꯡꯖꯪ ꯚꯤꯂꯦꯖꯇ ꯂꯣꯒꯤ ꯋꯥꯡꯃꯗ ꯁꯥꯖꯤꯜꯂꯝꯕ ꯌꯨꯝ ꯁꯤꯗꯣꯛꯂꯨꯕ ꯑꯗꯨꯒꯤꯗꯃꯛ ꯂꯩꯉꯥꯛꯄꯨ ꯐꯨꯔꯨꯞ ꯀꯥꯡꯂꯨꯞ ꯅꯥꯏꯕ ꯑꯣꯏꯅ ꯎꯍꯟꯅꯅꯕ ꯍꯣꯠꯅꯔꯛꯄꯗ ꯆꯤꯐ ꯃꯤꯅꯤꯁꯇꯔ ꯑꯦꯟ ꯕꯤꯔꯦꯟ ꯃꯩ ꯍꯧꯅ ꯁꯥꯎꯈ꯭ꯔꯦ꯫ ꯃꯤꯇꯣꯞꯁꯤꯅ ꯂꯝ ꯂꯣꯏꯅ ꯄꯤꯊꯣꯛꯂꯝꯂꯒ ꯑꯩꯈꯣꯏ ꯃꯐꯝ ꯑꯁꯤ ꯊꯥꯗꯣꯛꯂꯒ ꯆꯠꯈ꯭ꯔꯁꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯍꯧꯖꯤꯛ ꯆꯠꯊꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯍꯨꯝꯁꯨꯕ ꯁꯦꯁꯟꯗ ꯉꯁꯤ ꯁ꯭ꯇꯦꯠꯃꯦꯟꯠ ꯄꯤꯔꯗꯨꯅ ꯆꯤꯐ ꯃꯤꯅꯤꯁꯇꯔ ꯑꯦꯟ ꯕꯤꯔꯦꯟ ꯍꯥꯏ, ꯀꯦ ꯁꯣꯡꯖꯪ ꯚꯤꯂꯦꯖꯇ ꯅꯧꯅ ꯁꯥꯖꯤꯜꯂꯛꯄ ꯌꯨꯝꯁꯤꯡ ꯁꯤꯗꯣꯛꯄꯒ ꯃꯔꯤ ꯂꯩꯅꯅ ꯂꯩꯉꯥꯛ ꯑꯁꯤꯕꯨ ꯐꯨꯔꯨꯞ ꯑꯃꯈꯛꯇꯒꯤ ꯃꯥꯌꯣꯛꯇ ꯑꯇꯝꯅꯅ ꯊꯕꯛ ꯇꯧꯕ ꯑꯣꯏꯅ ꯎꯍꯟꯕ ꯑꯁꯤ ꯁꯦꯡꯗꯣꯛꯍꯧꯗꯕ ꯌꯥꯗꯕ ꯂꯩ ꯍꯥꯏꯈꯤ꯫ ꯀꯨꯝꯖꯥ ꯏꯪ 2021 ꯐꯥꯎꯕ ꯌꯨꯝ ꯑꯃꯠꯇ ꯂꯩꯇꯕ ꯃꯐꯝ ꯑꯗꯨꯗ ꯀꯨꯝꯖꯥ ꯏꯪ 2022ꯗ ꯌꯨꯝ 17 ꯁꯥꯖꯤꯜꯂꯒ ꯃꯈꯣꯏ ꯃꯐꯝ ꯑꯗꯨꯗ ꯈꯨꯟꯗꯥꯔꯛꯂꯕꯅꯤ ꯍꯥꯏꯅ ꯐꯣꯡꯗꯣꯔꯛꯄꯁꯤ ꯂꯥꯏꯕꯛ ꯊꯤꯕꯅꯤ꯫ ꯂꯩꯉꯥꯛ ꯑꯁꯤ ꯂꯩꯈꯤꯗ꯭ꯔꯕꯁꯨ ꯌꯥꯏ, ꯑꯗꯨꯕꯨ ꯑꯁꯤꯒꯨꯝꯕ ꯑꯁꯤꯗ ꯂꯩꯉꯥꯛꯅ ꯀꯩꯗꯧꯉꯩꯗ ꯌꯥꯁꯤꯟꯅꯔꯣꯏ꯫ ꯃꯐꯝ ꯑꯁꯤꯗ ꯂꯩꯔꯝꯃꯤ ꯍꯥꯏꯕ ꯃꯤꯑꯣꯏꯁꯤꯡꯒꯤ ꯑꯥꯙꯥꯔ 13 ꯐꯪꯈꯤ꯫ ꯑꯥꯙꯥꯔꯁꯤꯡ ꯑꯗꯨ ꯈꯨꯗꯛꯇ ꯆꯦꯛ ꯇꯧꯔꯒ ꯃꯁꯛ ꯈꯪꯗꯣꯛꯅꯕ DC ꯑꯃꯁꯨꯡ SP Churachandpur ꯊꯥꯗꯨꯅ ꯌꯦꯡꯁꯤꯟꯈꯤ꯫ ꯑꯥꯙꯥꯔ ꯑꯗꯨꯗ ꯌꯥꯎꯔꯝꯕ ꯗꯣꯡꯂꯝ ꯀꯧꯕ ꯀꯪꯕꯥꯏ ꯚꯤꯂꯦꯖꯇꯒꯤꯅꯤ ꯍꯥꯏꯕ ꯃꯤꯑꯣꯏ ꯑꯃ ꯌꯥꯎꯔꯝꯕ ꯊꯦꯡꯅꯈꯤ꯫ DC ꯑꯃꯁꯨꯡ SP ꯊꯥꯔꯒ ꯀꯪꯕꯥꯏꯗ ꯌꯦꯡꯁꯤꯜꯍꯜꯂꯨꯕ ꯃꯇꯝꯗ ꯃꯤꯑꯣꯏ ꯑꯗꯨ ꯀꯪꯕꯥꯏ ꯚꯤꯂꯦꯖꯇꯒꯤ ꯑꯣꯏꯔꯝꯗꯦ꯫ ꯍꯥꯏꯔꯤꯕ ꯃꯤꯑꯣꯏ ꯑꯗꯨ ꯀꯪꯕꯥꯏꯗ ꯂꯩꯇꯦ ꯍꯥꯏꯅ ꯚꯤꯂꯦꯖ ꯆꯤꯐꯅ ꯑꯏꯕ ꯆꯦꯔꯣꯜ ꯄꯤꯔꯛꯇꯨꯅ ꯈꯪꯍꯜꯂꯛꯂꯦ꯫ ꯂꯝꯗꯝ ꯑꯁꯤꯗ ꯂꯩꯔꯤꯕ ꯄꯣꯂꯤꯇꯤꯁꯤꯌꯟꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, NGOꯁꯤꯡ ꯑꯣꯏꯔꯕꯁꯨ ꯊꯃꯣꯏ ꯁꯦꯡꯅꯁꯤ꯫ ꯃꯤꯇꯣꯞ ꯃꯌꯥꯝ ꯑꯃ ꯄꯨꯁꯤꯜꯂꯛꯂꯒ ꯊꯝꯂꯝꯂꯒ ꯑꯩꯈꯣꯏ ꯂꯣꯏꯅ ꯂꯝꯁꯤ ꯊꯥꯗꯣꯛꯂꯒ ꯆꯠꯈ꯭ꯔꯁꯤ ꯍꯥꯏꯈꯤ꯫ ꯁ꯭ꯇꯦꯠ ꯑꯁꯤꯗ ꯌꯦꯜꯍꯧꯉꯩꯗꯒꯤ ꯂꯩꯔꯛꯂꯕ ꯃꯤꯌꯥꯝꯒꯤ ꯏꯟꯇꯔꯦꯁ ꯀꯟꯅꯅꯕ ꯍꯣꯠꯅꯁꯤ꯫ ꯃꯁꯤꯗ ꯂꯩꯉꯥꯛꯄꯨ ꯐꯨꯔꯨꯞ ꯀꯥꯡꯂꯨꯞ ꯅꯥꯏꯕꯒꯨꯝꯅ ꯎꯍꯟꯅꯅꯕ ꯍꯣꯠꯅꯔꯛꯄꯁꯤ ꯂꯥꯏꯕꯛ ꯊꯤꯕꯅꯤ꯫ ꯂꯣꯏꯅꯅ ꯑꯁꯤꯒꯨꯝꯕ ꯈꯣꯡꯊꯥꯡ ꯑꯁꯤ ꯈꯨꯗꯛꯇ ꯂꯦꯞꯀꯗꯧꯔꯤꯕꯅꯤ ꯍꯥꯏꯈꯤ꯫ ꯂꯝꯗꯝ ꯑꯁꯤꯗ ꯈꯨꯟꯗꯥꯃꯤꯟꯅꯔꯛꯂꯕ ꯐꯨꯔꯨꯞ ꯀꯥꯡꯂꯨꯞ ꯃꯌꯥꯝ ꯄꯨꯟꯅ ꯂꯩꯃꯤꯟꯅꯔꯤ꯫ ꯑꯩꯈꯣꯏꯅ ꯃꯤꯇꯣꯞꯁꯤꯡꯒꯤꯗꯃꯛ ꯈꯟꯐꯝ ꯊꯣꯛꯇꯦ, ꯃꯈꯣꯏꯕꯨ ꯀꯟꯐꯝꯁꯨ ꯊꯣꯛꯇꯦ꯫ ꯍꯧꯖꯤꯛ ꯂꯩꯉꯥꯛ ꯑꯁꯤꯅ ꯐꯪꯕ ꯄꯥꯎꯗ ꯁꯖꯤꯛ ꯇꯝꯄꯥꯛ ꯃꯅꯥꯛꯇ ꯑꯁꯨꯛꯄ ꯎꯃꯪꯅ ꯌꯨꯝ ꯁꯥꯔꯒ ꯂꯩꯔꯤꯕ ꯃꯐꯝ ꯁꯦꯇꯦꯂꯥꯏꯠ ꯏꯃꯦꯖꯇꯒꯤ ꯈꯪꯕ ꯉꯝꯂꯦ꯫ ꯃꯤꯇꯣꯞ ꯃꯌꯥꯝ ꯄꯨꯁꯤꯜꯂꯒ ꯊꯝꯂꯕꯗꯤ ꯑꯩꯈꯣꯏ ꯀꯔꯝꯅ ꯂꯝꯗꯝ ꯑꯁꯤꯗ ꯍꯤꯡꯕ ꯉꯝꯒꯅꯤ ꯍꯥꯏꯈꯤꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯤꯑꯣꯏ ꯑꯃ ꯅꯣꯡꯃꯩꯅ ꯀꯥꯞꯂꯝꯕꯗꯒꯤ ꯁꯣꯛꯇꯨꯅ ꯂꯥꯏꯀꯠꯅꯔꯤ꯫ ꯁ꯭ꯇꯦꯠ ꯑꯁꯤꯒꯤ ꯂꯣ ꯑꯦꯟ ꯑꯣꯔꯗꯔꯒꯤ ꯐꯤꯕꯝ ꯅꯤꯡꯊꯤꯅ ꯐꯒꯠꯂꯨꯔꯕ ꯇꯨꯡꯗ ꯍꯟꯗꯛ ꯃꯔꯛ ꯑꯁꯤꯗ ꯈꯨꯠꯂꯥꯏ ꯄꯥꯏꯕ ꯁꯛꯈꯪꯗꯕ ꯃꯤꯑꯣꯏ ꯈꯔꯅ ꯆꯠꯊꯔꯛꯄ ꯄꯔꯤꯡ ꯅꯥꯏꯕ ꯄꯥꯝꯗꯕ ꯊꯧꯗꯣꯛꯁꯤꯡꯒꯤ ꯁꯔꯨꯛ ꯑꯃ ꯑꯣꯏꯅ ꯃꯤꯑꯣꯏ ꯑꯃ ꯃꯀꯣꯛꯇ ꯅꯣꯡꯃꯩꯅ ꯀꯥꯞꯁꯤꯜꯂꯝꯕꯗꯒꯤ ꯁꯣꯛꯇꯨꯅ ꯑꯔꯨꯕ ꯐꯤꯕꯝꯗ ꯂꯩꯀꯠꯅꯔꯤ꯫ ꯊꯧꯗꯣꯛ ꯑꯁꯤ ꯏꯝꯐꯥꯜ ꯏꯁ ꯗꯤꯁꯇ꯭ꯔꯤꯛꯀꯤ ꯍꯩꯉꯥꯡ ꯄꯨꯂꯤꯁ ꯁ꯭ꯇꯦꯁꯟꯅ ꯀꯣꯟꯕ ꯍꯩꯀ꯭ꯔꯨ ꯃꯈꯣꯡ ꯎꯃꯪ ꯂꯩꯀꯥꯏꯗ ꯉꯁꯤ ꯅꯨꯃꯤꯗꯥꯡ ꯄꯨꯡ 7ꯀ ꯃꯤꯅꯤꯠ 50ꯔꯣꯝ ꯇꯥꯔꯛꯄꯗ ꯊꯣꯛꯈꯤꯕꯅꯤ꯫ ꯅꯣꯡꯃꯩ ꯃꯔꯨꯅ ꯄꯥꯟꯗꯨꯅ ꯑꯔꯨꯕ ꯐꯤꯕꯝꯗ ꯁꯣꯛꯄꯗꯒꯤ ꯏꯝꯐꯥꯜꯒꯤ ꯔꯥꯖ ꯃꯦꯗꯤꯁꯤꯇꯤꯗ ꯂꯩꯀꯠꯅꯔꯤꯕ ꯃꯤꯑꯣꯏ ꯑꯗꯨꯒꯤ ꯃꯃꯤꯡ ꯁꯤꯡꯉꯥꯏꯈꯣꯡꯕꯝ ꯃꯨꯁꯇꯥꯀꯤꯝ, ꯆꯍꯤ 34, ꯑꯄꯣꯛꯄ ꯃꯅꯤꯔꯨꯗꯤꯟ ꯀꯧꯏ, ꯀꯩꯔꯥꯡ ꯈꯣꯃꯤꯗꯣꯛ ꯂꯩꯀꯥꯏꯗꯒꯤꯅꯤ꯫ ꯔꯥꯖ ꯃꯦꯗꯤꯁꯤꯇꯤꯗꯒꯤ ꯐꯪꯕ ꯄꯥꯎꯅ ꯍꯥꯏ, ꯍꯣꯁꯄꯤꯇꯥꯜ ꯑꯁꯤꯗ ꯂꯩꯀꯠꯅꯅꯕ ꯄꯨꯈꯠꯂꯛꯈꯤꯕ ꯃꯨꯁꯇꯥꯀꯤꯝꯒꯤ ꯐꯤꯕꯝ ꯂꯨꯅ ꯂꯩꯔꯤ꯫ ꯃꯍꯥꯛꯀꯤ ꯑꯣꯏ ꯊꯪꯕ ꯆꯨꯕꯥꯗ ꯄꯥꯟꯕ ꯅꯣꯡꯃꯩ ꯃꯔꯨ ꯑꯃ ꯌꯦꯠ ꯊꯪꯕ ꯆꯨꯕꯥꯔꯣꯝꯗ ꯐꯥꯎꯗꯣꯛꯂꯒ ꯆꯠꯈ꯭ꯔꯦ꯫ ꯌꯥꯝꯅ ꯅꯛꯄ ꯃꯐꯝ ꯑꯃꯗꯒꯤ ꯃꯍꯥꯛ ꯅꯣꯡꯃꯩꯅ ꯀꯥꯞꯂꯝꯕ ꯑꯣꯏꯔꯝꯕ ꯌꯥꯏ꯫ ꯑꯁꯣꯛꯄꯒꯤ ꯐꯤꯕꯝ ꯐꯠꯇꯕꯅ ꯃꯔꯝ ꯑꯣꯏꯔꯗꯨꯅ ꯃꯍꯥꯛꯀꯤ ꯄꯨꯟꯁꯤ ꯀꯟꯅꯅꯕꯒꯤꯗꯃꯛ ICUꯗ ꯊꯝꯗꯨꯅ ꯂꯩꯀꯠꯅꯔꯤ꯫ ꯄꯨꯂꯤꯁꯇꯒꯤ ꯐꯪꯕ ꯄꯥꯎꯅ ꯍꯥꯏ, ꯑꯉꯧꯕ ꯃꯆꯨꯒꯤ ꯀꯥꯔ ꯇꯣꯡꯕ ꯃꯤꯑꯣꯏ ꯑꯅꯤꯒ ꯃꯨꯁꯇꯥꯀꯤꯝꯒ ꯋꯥꯔꯤ ꯁꯥꯟꯅꯔꯤꯉꯩꯒꯤ ꯆꯩꯔꯛꯇ ꯃꯈꯣꯏ ꯑꯅꯤꯒꯤ ꯃꯅꯨꯡꯗꯒꯤ ꯑꯃꯅ ꯅꯣꯡꯃꯩ ꯃꯆꯥ ꯑꯃ ꯄꯨꯊꯣꯛꯂꯒ ꯃꯀꯣꯛꯇ ꯅꯣꯡꯃꯩꯅ ꯀꯥꯞꯁꯤꯜꯂꯝꯕꯅꯤ꯫ ꯅꯣꯡꯃꯩꯅ ꯃꯍꯥꯛꯄꯨ ꯀꯥꯞꯂꯝꯂꯕ ꯇꯨꯡꯗ ꯊꯨꯅ ꯌꯥꯡꯅ ꯃꯈꯣꯏꯅ ꯇꯣꯡꯗꯨꯅ ꯂꯥꯛꯄ ꯀꯥꯔ ꯑꯗꯨꯗ ꯅꯥꯟꯊꯣꯛꯈ꯭ꯔꯦ ꯍꯥꯏꯔꯤ꯫ ꯄꯥꯎ ꯑꯗꯨ ꯐꯪꯕꯗꯒꯤ ꯏꯝꯐꯥꯜ ꯏꯁ ꯗꯤꯁꯇ꯭ꯔꯤꯛꯀꯤ ꯄꯨꯂꯤꯁꯀꯤ ꯇꯤꯝ ꯀꯌꯥ ꯃꯔꯨꯝ ꯃꯥꯏꯀꯩ ꯑꯗꯣꯝꯗ ꯊꯧꯖꯤꯟꯅꯔꯛꯈꯤ ꯑꯃꯁꯨꯡ ꯅꯥꯟꯊꯣꯛꯇꯨꯅ ꯆꯠꯈ꯭ꯔꯕ ꯀꯥꯔ ꯑꯗꯨꯒꯤ ꯈꯣꯡꯒꯨꯜ ꯂꯤꯈꯤ꯫ ꯑꯗꯨꯕꯨ ꯅꯨꯃꯤꯗꯥꯡ ꯑꯊꯦꯡꯕ ꯐꯥꯎꯕ ꯀꯥꯔ ꯑꯗꯨ ꯊꯦꯡꯅꯕꯒꯤ ꯄꯥꯎ ꯇꯥꯕ ꯐꯪꯗ꯭ꯔꯤ꯫ ꯀꯔꯤ ꯃꯔꯝꯒꯤꯗꯃꯛ ꯃꯨꯁꯇꯥꯀꯤꯝ ꯅꯣꯡꯃꯩꯅ ꯀꯥꯞꯂꯝꯕꯅꯣ ꯍꯥꯏꯕ ꯆꯞ ꯆꯥꯅ ꯈꯪꯕ ꯉꯝꯗ꯭ꯔꯤ꯫ ꯑꯗꯨꯃꯛꯄꯨ ꯃꯥꯏꯀꯩ ꯑꯗꯣꯝꯗ ꯃꯌꯥꯏ ꯀꯥꯕ ꯗ꯭ꯔꯒ ꯂꯂꯣꯟꯕꯒ ꯃꯔꯤ ꯂꯩꯅꯅ NRFM ꯀꯧꯕ ꯈꯨꯠꯂꯥꯏ ꯄꯥꯏꯕ ꯂꯥꯜꯍꯧꯕ ꯈꯨꯠꯄꯨ ꯑꯃꯅ ꯑꯀꯟꯕ ꯃꯤꯠꯌꯦꯡ ꯆꯪꯒꯅꯤ ꯍꯥꯏꯅ ꯐꯣꯡꯗꯣꯛꯈꯤꯕ ꯂꯩꯈꯤ꯫ ꯂꯥꯜꯍꯧꯂꯨꯞ ꯑꯁꯤꯒꯤ ꯀꯥꯗꯔꯁꯤꯡꯅ ꯅꯨꯃꯤꯠ ꯈꯔꯅꯤꯒꯤ ꯃꯃꯥꯡꯗꯁꯨ ꯃꯤꯑꯣꯏ ꯑꯃ ꯅꯣꯡꯃꯩꯅ ꯀꯥꯞꯇꯨꯅ ꯍꯥꯠꯂꯝꯕ ꯂꯩꯈ꯭ꯔꯕꯅꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯅꯍꯥꯔꯣꯜꯒꯤ ꯊꯧꯗꯥꯡ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ ꯑꯃꯨꯛ ꯅꯤꯁꯥ ꯆꯥꯕꯗ ꯄꯨꯛꯅꯤꯡ ꯊꯧꯒꯠꯂꯨꯕ ꯑꯃ ꯂꯣꯀꯞ ꯌꯧꯈ꯭ꯔꯦ꯫ ꯁꯔꯀꯥꯔꯅ ꯍꯧꯖꯤꯛ ꯆꯠꯊꯔꯤꯕ ꯋꯥꯔ ꯑꯣꯟ ꯗ꯭ꯔꯒ ꯑꯁꯤꯒꯤ ꯃꯥꯌꯣꯛꯇ ꯀꯔꯦꯝ ꯀꯊꯥꯏꯅꯕ ꯃꯑꯣꯡꯗ ꯐꯦꯁꯕꯨꯛꯇ ꯉꯥꯡ ꯁꯛꯂꯨꯕ ꯑꯃ ꯂꯣꯀꯞ ꯌꯧꯈ꯭ꯔꯦ꯫ ꯐꯦꯁꯕꯨꯛꯇ ꯀꯔꯦꯝ ꯀꯊꯥꯏꯅꯕ ꯄꯣꯁ ꯊꯥꯒꯠꯂꯛꯈꯤꯕꯒ ꯃꯔꯤ ꯂꯩꯅꯅ ꯂꯝꯂꯥꯏ ꯄꯨꯂꯤꯁꯅ ꯐꯥꯔꯕ ꯃꯤꯑꯣꯏ ꯑꯗꯨꯒꯤ ꯃꯃꯤꯡꯅ ꯉꯥꯉꯣꯝ ꯂꯥꯟꯊꯣꯏ ꯃꯩꯇꯩ, ꯆꯍꯤ 22, ꯑꯄꯣꯛꯄ ꯔꯣꯃꯦꯟ ꯀꯧꯏ꯫ ꯂꯝꯂꯥꯏ ꯄꯨꯂꯤꯁ ꯁ꯭ꯇꯦꯁꯟꯒꯤ ꯃꯅꯨꯡ ꯆꯟꯕ ꯁꯦꯛꯇꯥ ꯃꯌꯥꯏ ꯂꯩꯀꯥꯏꯗꯒꯤꯅꯤ꯫ ꯃꯤꯑꯣꯏ ꯑꯁꯤꯅ ꯐꯦꯁꯕꯨꯛ ꯑꯦꯀꯥꯎꯟ ꯑꯃꯗ ꯅꯤꯁꯥ ꯆꯥꯕ ꯅꯨꯄꯥ ꯃꯈꯩꯅ ꯍꯦꯟꯕꯅꯤ ꯐꯖꯕ, ꯌꯥꯝꯅꯁꯨ ꯒꯠꯁ ꯑꯣꯏꯕꯅꯤ, ꯊꯥꯖꯗ꯭ꯔꯒ ꯅꯝꯕꯔ 4 ꯀꯥꯞꯄꯒ ꯌꯦꯡꯉꯨ, ꯐꯖꯩ ꯐꯖꯗꯦ ꯍꯥꯏꯅ ꯊꯥꯒꯠꯂꯛꯈꯤꯕꯒ ꯃꯔꯤ ꯂꯩꯅꯅ ꯂꯝꯂꯥꯏ ꯄꯨꯂꯤꯁꯅ ꯃꯤꯑꯣꯏ ꯑꯁꯤ ꯐꯥꯒꯠꯈꯤꯕꯅꯤ꯫ ꯃꯤꯑꯣꯏ ꯑꯁꯤ ꯄꯨꯂꯤꯁꯅ ꯐꯥꯒꯠꯈꯤꯕꯒ ꯃꯔꯤ ꯂꯩꯅꯅ ꯆꯤꯐ ꯃꯤꯅꯤꯁꯇꯔ ꯑꯦꯟ ꯕꯤꯔꯦꯟꯅ ꯃꯍꯥꯛꯀꯤ ꯐꯦꯁꯕꯨꯛ ꯑꯦꯀꯥꯎꯟꯗ ꯊꯥꯒꯠꯂꯛꯈꯤꯕ ꯋꯥꯔꯣꯜ ꯑꯃꯗ ꯑꯁꯤꯒꯨꯝꯕ ꯅꯤꯁꯥ ꯆꯥꯕꯕꯨ ꯏꯟꯀꯔꯦꯖ ꯇꯧꯗꯨꯅ ꯁꯃꯥꯖ ꯑꯃꯁꯨꯡ ꯅꯍꯥꯁꯤꯡꯕꯨ ꯃꯥꯡꯍꯟꯅꯅꯕ ꯍꯣꯠꯅꯕꯁꯤꯡ ꯃꯇꯤꯛ ꯆꯥꯕ ꯆꯩꯔꯥꯛ ꯄꯤꯒꯅꯤ ꯍꯥꯏꯔꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯑꯃꯨꯛ ꯒꯨꯖꯔꯥꯠꯀꯤ ꯏꯂꯦꯛꯁꯟ ꯗ꯭ꯌꯨꯇꯤꯗ ꯂꯩꯈꯤꯗꯕ ꯔꯥꯏꯐꯜꯃꯦꯟ ꯁꯨꯔꯖꯤꯠꯀꯤ ꯀꯝꯄꯦꯟꯁꯦꯁꯟ ꯐꯪꯍꯟꯕꯤꯌꯨ꯫ ꯁꯨꯔꯖꯀꯨꯃꯥꯔ꯫ ꯃꯃꯥꯡꯒꯤ ꯒꯨꯖꯔꯥꯠ ꯑꯦꯁꯦꯝꯕ꯭ꯂꯤ ꯏꯂꯦꯛꯁꯟꯗ ꯗ꯭ꯌꯨꯇꯤ ꯆꯠꯄꯗ ꯊꯣꯛꯈꯤꯕ ꯂꯥꯏꯕꯛ ꯊꯤꯕ ꯊꯧꯗꯣꯛ ꯑꯃꯅ ꯃꯔꯝ ꯑꯣꯏꯔꯒ ꯂꯩꯈꯤꯗ꯭ꯔꯕ ꯑꯍꯨꯝ IRBꯒꯤ ꯔꯥꯏꯐꯜꯃꯦꯟ ꯑꯣꯏꯕ ꯊꯧꯕꯥꯜ ꯗꯤꯁꯇ꯭ꯔꯤꯛꯇꯒꯤ ꯑꯦꯜ ꯁꯨꯔꯖꯤꯠ ꯑꯁꯤ ꯏꯂꯦꯛꯁꯟ ꯗ꯭ꯌꯨꯇꯤꯗ ꯂꯩꯈꯤꯗꯕꯅꯤꯅ ECI ꯑꯃꯗꯤ ꯁꯔꯀꯥꯔꯒꯤ ꯑꯣꯏꯕ ꯐꯪꯐꯝ ꯊꯣꯛꯄꯁꯤꯡ ꯐꯪꯍꯟꯕꯤꯌꯨ ꯍꯥꯏꯅ ꯉꯁꯤ ꯆꯠꯊꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯐꯝꯒꯤ ꯀꯣꯂꯤꯡ ꯑꯦꯇꯦꯟꯁꯟꯗ MLA Surjakumar ꯑꯣꯀ꯭ꯔꯝꯅ ꯍꯥꯎꯁꯀꯤ ꯄꯨꯛꯅꯤꯡ ꯆꯤꯡꯁꯤꯟꯈ꯭ꯔꯦ꯫ ꯃꯤꯐꯝ ꯑꯁꯤꯗ ꯀꯣꯂꯤꯡ ꯑꯦꯇꯦꯟꯁꯟ ꯑꯁꯤ ꯄꯨꯈꯠꯂꯗꯨꯅ MLA Surjakumar ꯑꯣꯀ꯭ꯔꯝꯅ ꯃꯈꯥ ꯇꯥꯅ ꯍꯥꯏ, ꯍꯧꯈꯤꯕ ꯏꯪ 2022ꯗ ꯄꯥꯡꯊꯣꯛꯈꯤꯕ ꯒꯨꯖꯔꯥꯠꯀꯤ ꯏꯂꯦꯛꯁꯟ ꯗ꯭ꯌꯨꯇꯤꯗꯨꯗ ꯃꯊꯧ ꯇꯧꯔꯨꯅꯕ ꯍꯧꯈꯤꯕ ꯏꯪ 2022ꯒꯤ ꯅꯕꯦꯝꯕꯔ 18ꯗ 3 IRBꯒꯤ ꯄꯥꯔꯁꯣꯅꯦꯜ 81 ꯒꯨꯖꯔꯥꯠꯀꯤꯗꯃꯛ ꯃꯅꯤꯄꯨꯔ ꯊꯥꯗꯣꯛꯈꯤ꯫ ꯑꯗꯨꯒ ꯄꯥꯔꯁꯣꯅꯦꯜ ꯑꯁꯤ ꯏꯪ 2022ꯒꯤ ꯅꯕꯦꯝꯕꯔ 26ꯇ ꯒꯨꯖꯔꯥꯠ ꯌꯧꯔꯒ ꯄꯣꯔꯕꯟꯗꯔ ꯗꯤꯁꯇ꯭ꯔꯤꯛꯀꯤ ꯇꯨꯇꯥ ꯒꯣꯁꯕꯜ ꯚꯤꯂꯦꯖ ꯀꯧꯕ ꯃꯐꯝ ꯑꯃ ꯂꯩꯈꯤ꯫ ꯃꯐꯝꯗꯨꯗ 3 IRBꯒꯤ ꯄꯥꯔꯁꯣꯅꯦꯜ ꯃꯁꯦꯜ ꯂꯩꯃꯤꯟꯅꯔꯤꯉꯩꯗ ꯈꯪꯍꯧꯗꯅ ꯔꯥꯏꯐꯜꯃꯦꯟ ꯑꯃꯅ ꯃꯁꯥꯗ ꯏꯁꯨ ꯇꯧꯕ AK-47 rifle ꯑꯃꯅ ꯑꯣꯄꯟ ꯐꯥꯌꯔ ꯇꯧꯔꯛꯄꯗ ꯊꯤꯌꯥꯝꯊꯣꯏꯕ ꯔꯥꯏꯐꯜꯁ ꯔꯥꯏꯐꯜꯃꯦꯟ ꯅꯝꯕꯔ 059432 ꯑꯁꯤ ꯈꯨꯗꯛꯇ ꯂꯩꯈꯤꯗꯦ꯫ ꯑꯗꯨꯒ ꯑꯦꯜ ꯁꯨꯔꯖꯤꯠ ꯀꯧꯕ ꯔꯥꯏꯐꯜꯃꯦꯟ ꯑꯁꯤꯅ ꯃꯇꯝ ꯁꯥꯡꯅ ꯂꯥꯌꯦꯡꯂꯝꯂꯒ ꯂꯩꯈꯤꯗꯕꯅꯤ꯫ ꯏꯀꯨꯏ ꯀꯨꯏꯗ꯭ꯔꯤꯉꯩꯗ ꯂꯩꯈꯤꯗ꯭ꯔꯕ ꯃꯥꯒꯤ ꯀꯦꯟꯗ꯭ꯔ ꯈꯛꯀꯤ ꯃꯅꯨꯡꯗꯒꯤ ꯁꯨꯔꯖꯤꯠꯁꯤ ꯃꯄꯨꯛꯇ AK-47 ꯃꯔꯨꯅ ꯄꯥꯟꯕꯗꯒꯤ ꯒꯨꯖꯔꯥꯠꯀꯤ ꯌꯥꯝꯅ ꯐꯩ ꯍꯥꯏꯕ ꯍꯣꯁꯄꯤꯇꯥꯜ ꯑꯃꯗ ꯃꯇꯝ ꯁꯥꯡꯅ ꯂꯥꯌꯦꯡꯈꯤ꯫ ꯑꯦꯜ ꯁꯨꯔꯖꯤꯠꯁꯤ ꯌꯥꯝꯅ ꯋꯥꯕ ꯏꯃꯨꯡꯗꯒꯤ ꯑꯣꯏꯕꯅꯤ, ꯑꯗꯨꯅ ꯃꯍꯥꯛꯅ ꯏꯃꯨꯡ ꯑꯁꯤꯕꯨ ꯄꯨꯔꯝꯕꯅꯤ꯫ ꯁꯨꯔꯖꯤꯠꯁꯤ ꯒꯨꯖꯔꯥꯠꯇꯒꯤ ꯃꯅꯤꯄꯨꯔꯒꯤ ꯖꯦꯅꯤꯝꯁ ꯍꯣꯁꯄꯤꯇꯥꯜ ꯑꯃꯗꯤ ꯒꯨꯋꯥꯍꯥꯇꯤꯅꯆꯤꯡꯕꯗ ꯂꯥꯌꯦꯡꯂꯝꯂꯕ ꯃꯇꯨꯡꯗ ꯂꯩꯈꯤꯗꯕꯅꯤ꯫ ꯑꯗꯨꯅ ꯂꯩꯈꯤꯗ꯭ꯔꯕ ꯑꯍꯨꯝ IRB ꯔꯥꯏꯐꯜꯃꯦꯟ ꯑꯦꯜ ꯁꯨꯔꯖꯤꯠꯁꯤ ꯏꯂꯦꯛꯁꯟ ꯗ꯭ꯌꯨꯇꯤ ꯆꯠꯄꯗ ꯂꯩꯈꯤꯗꯕ ꯑꯣꯏꯕꯅ ꯅꯤꯌꯝꯒꯤ ꯃꯇꯨꯡ ECIꯅ ꯄꯤꯕ ꯑꯃꯗꯤ ꯁꯔꯀꯥꯔꯒꯤ ꯑꯣꯏꯕ ꯀꯥꯟꯅꯕꯁꯤꯡ ꯐꯪꯍꯟꯕꯤꯌꯨ꯫ ꯑꯍꯥꯟꯕꯗ ꯑꯦꯜ ꯁꯨꯔꯖꯤꯠꯁꯤ ECIꯅ ꯑꯅꯥ ꯂꯥꯌꯦꯡꯕꯗ ꯃꯇꯦꯡ ꯄꯥꯡꯕꯤꯒꯅꯤ ꯍꯥꯏꯔꯝꯂꯒ ꯄꯥꯡꯕꯤꯗ꯭ꯔꯦ꯫ ꯑꯗꯨꯕꯨ ꯃꯍꯥꯛ ꯂꯝ ꯌꯣꯜꯂꯒ ꯂꯥꯌꯦꯡꯈꯤ꯫ ꯃꯔꯝ ꯑꯗꯨꯅ ꯃꯥꯒꯤ ꯏꯃꯨꯡ ꯃꯅꯨꯡꯒꯤ ꯑꯋꯥꯕ ꯌꯦꯡꯕꯤꯔꯒ ꯏꯃꯨꯡ ꯃꯅꯨꯡꯗ ꯄꯦꯟꯁꯟ ꯅꯠꯇ꯭ꯔꯒꯅ ꯆꯥꯅꯕ ꯊꯕꯛ ꯑꯃꯗꯤ ECIꯒꯤ ꯄꯤꯐꯝ ꯊꯣꯛꯄ ꯇꯦꯡꯕꯥꯡꯁꯤꯡ ꯄꯤꯌꯨ ꯍꯥꯏꯅ ꯍꯥꯎꯁꯀꯤ ꯄꯨꯛꯅꯤꯡ ꯆꯤꯡꯁꯤꯟꯈꯤ꯫ MLA ꯁꯨꯔꯖꯀꯨꯃꯥꯔꯅ ꯄꯨꯈꯠꯂꯛꯈꯤꯕ ꯀꯣꯂꯤꯡ ꯑꯦꯇꯦꯟꯁꯟ ꯑꯗꯨꯒꯤ ꯄꯥꯎꯈꯨꯝ ꯄꯤꯔꯗꯨꯅ CMꯅ ꯍꯥꯏ, ꯊꯣꯛꯈ꯭ꯔꯤꯕ ꯊꯧꯗꯣꯛꯇꯨ ꯇꯁꯦꯡꯅ ꯂꯥꯏꯕꯛ ꯊꯤꯕꯅꯤ꯫ ꯏꯃꯨꯡ ꯃꯅꯨꯡꯒꯤ ꯑꯋꯥꯕꯗ ꯁꯔꯨꯛ ꯌꯥꯔꯤ꯫ ꯃꯁꯤꯒꯨꯝꯕ ꯊꯧꯗꯣꯛꯁꯤꯗꯗꯤ ꯗꯤꯁꯤꯄ꯭ꯂꯤꯟ ꯂꯩꯕ ꯍꯥꯏꯅꯔꯤꯕꯁꯤ꯫ ꯅꯣꯡꯃꯩ ꯄꯥꯏꯕꯅ ꯗꯤꯁꯤꯄ꯭ꯂꯤꯟ ꯂꯩꯔꯛꯇꯕ ꯑꯃꯁꯨꯡ ꯄ꯭ꯔꯣꯐꯦꯁꯅꯦꯜ ꯏꯊꯤꯛꯁꯀꯤ ꯋꯥꯡꯃꯗ ꯂꯥꯛꯄ ꯗꯣꯛꯇꯔ, ꯑꯣꯖꯥꯅ ꯑꯃꯗꯤ ꯄꯣꯂꯤꯇꯤꯁꯤꯌꯟꯅ ꯃꯁꯥ ꯃꯁꯥꯒꯤ ꯏꯊꯤꯛꯁ ꯉꯥꯛꯅ ꯆꯠꯇꯕꯒꯤ ꯑꯁꯣꯏꯕꯅꯤ꯫ ꯍꯥꯏꯔꯤꯕ 3 IRBꯒꯤ ꯄꯥꯔꯁꯣꯅꯦꯜꯁꯤꯡ ꯑꯁꯤ ꯏꯂꯦꯛꯁꯟ ꯗ꯭ꯌꯨꯇꯤ ꯆꯠꯄꯅꯤ꯫ ꯃꯁꯤꯗ ꯍꯥꯏꯔꯤꯕ ꯔꯥꯏꯐꯜꯃꯦꯟ ꯑꯁꯤꯅ ꯀꯔꯤꯒꯤꯅꯣ ꯈꯪꯗꯕ ꯃꯑꯣꯡꯗ ꯅꯣꯡꯃꯩ ꯀꯥꯞꯊꯣꯔꯛꯄꯗꯒꯤ ꯔꯥꯏꯐꯜꯃꯦꯟ ꯑꯃꯅ ꯈꯨꯗꯛꯇ ꯁꯤꯈꯤ, ꯔꯥꯏꯐꯜꯃꯦꯟ ꯑꯃꯅ ꯍꯣꯁꯄꯤꯇꯥꯜꯗ ꯄꯨꯈꯠꯄꯗ ꯂꯩꯈꯤꯗ꯭ꯔꯦ꯫ ꯑꯗꯨꯒ ꯁꯥꯊꯤꯅ ꯁꯣꯛꯄ ꯔꯥꯏꯐꯜꯃꯦꯟ ꯂꯩꯃꯄꯣꯛꯄꯝ ꯁꯨꯔꯖꯤꯠꯅ ꯃꯇꯝ ꯈꯔ ꯂꯥꯌꯦꯡꯂꯝꯂꯒ ꯂꯩꯈꯤꯗꯕꯅꯤ꯫ ꯑꯗꯨꯕꯨ ꯔꯥꯏꯐꯜꯃꯦꯟ ꯔꯣꯁꯤꯀꯥꯟꯇꯗꯤ ꯐꯒꯠꯂꯛꯇꯨꯅ ꯃꯊꯧꯗ ꯍꯟꯖꯤꯜꯂꯛꯂꯦ꯫ ꯏꯀꯨꯏ ꯀꯨꯏꯗ꯭ꯔꯤꯉꯩꯗ ꯂꯩꯈꯤꯗ꯭ꯔꯕ ꯔꯥꯏꯐꯜꯃꯦꯟ ꯁꯨꯔꯖꯤꯠ ꯈꯨꯗꯛꯇ ꯁꯦꯕꯥ ꯇꯧꯅꯕ ꯃꯤ ꯊꯥꯏ꯫ ꯈꯨꯗꯛꯇ ꯂꯨꯄꯥ 72,000 ꯑꯅꯥ ꯂꯥꯌꯦꯡꯒꯤ ꯄꯤ꯫ ꯊꯣꯛꯂꯛꯂꯒ ꯃꯈꯥ ꯇꯥꯅ ꯒꯨꯋꯥꯍꯥꯇꯤꯅꯆꯤꯡꯕꯗ ꯃꯈꯥ ꯇꯥꯅ ꯂꯥꯌꯦꯡꯂꯕ ꯃꯇꯨꯡꯗ ꯂꯩꯈꯤꯗꯕꯅꯤ꯫ ꯈꯨꯠꯂꯥꯏ ꯄꯥꯏꯕꯁꯤꯡꯅ ꯗꯤꯁꯤꯄ꯭ꯂꯤꯟ ꯃꯥꯡꯂꯛꯄ ꯃꯇꯝꯗ ꯃꯤꯌꯥꯝꯅ ꯄꯤꯔꯤꯕ ꯑꯀꯥꯏꯕ ꯀꯌꯥ ꯑꯁꯤ ꯅꯨꯡꯉꯥꯏꯇꯦ꯫ ꯌꯨꯅꯤꯐꯣꯔꯝꯗ ꯂꯩꯔꯤꯕꯁꯤꯡꯅ ꯗꯤꯁꯤꯄ꯭ꯂꯤꯟ ꯑꯃꯗꯤ ꯄ꯭ꯔꯣꯐꯦꯁꯅꯦꯜ ꯏꯊꯤꯛꯁ ꯉꯥꯛꯅ ꯆꯠꯄ ꯐꯩ꯫ ꯊꯧꯗꯣꯛꯁꯤꯒ ꯃꯔꯤ ꯂꯩꯅꯅ MLA ꯑꯃꯗꯤ ꯏꯃꯨꯡ ꯃꯅꯨꯡꯒꯤ ꯀꯟꯁꯔꯟ ꯁꯔꯀꯥꯔꯅ ꯈꯪꯉꯤ꯫ ꯃꯔꯝ ꯑꯗꯨꯅ ꯔꯥꯏꯐꯜꯃꯦꯟ ꯁꯨꯔꯖꯤꯠꯁꯤ ꯗ꯭ꯌꯨꯇꯤꯗ ꯂꯩꯈꯤꯗꯕꯅꯤꯅ ECIꯒꯤ ꯆꯠꯅ ꯀꯥꯡꯂꯣꯟꯒꯤ ꯂꯨꯄꯥ ꯂꯥꯈ 15, 15 ꯄꯤꯔꯤꯕꯗꯨ ꯔꯥꯏꯐꯜꯃꯦꯟ ꯑꯁꯤꯗꯁꯨ ꯐꯪꯍꯟꯅꯕ ꯊꯕꯛ ꯄꯥꯏꯈꯠꯀꯅꯤ ꯑꯃꯗꯤ ꯏꯃꯨꯡ ꯃꯅꯨꯡꯒ ꯇꯥꯟꯅꯔꯒ ꯁꯔꯀꯥꯔꯒꯤ ꯐꯪꯐꯝ ꯊꯣꯛꯄꯗꯨ ꯄꯤꯅꯕ ꯍꯣꯠꯅꯒꯅꯤ ꯍꯥꯏꯅꯁꯨ ꯍꯥꯎꯁꯇ ꯊꯝꯈꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯒꯥꯔꯤ ꯃꯁꯤꯡ ꯍꯦꯟꯒꯠꯂꯛꯄꯅ ꯏꯝꯐꯥꯜ ꯃꯅꯨꯡꯒꯤ ꯇ꯭ꯔꯥꯐꯤꯛ ꯄꯨꯂꯤꯁꯁꯤꯡꯒꯤ ꯀꯥ ꯍꯦꯟꯕ ꯊꯧꯑꯣꯡ ꯄꯦꯟꯗꯕ ꯐꯣꯡꯗꯣꯔꯛꯂꯤ꯫ ꯃꯅꯤꯄꯨꯔꯗ ꯃꯈꯣꯡ ꯑꯅꯤ ꯑꯃꯗꯤ ꯃꯔꯤ ꯄꯥꯟꯕ ꯒꯥꯔꯤ ꯃꯁꯤꯡ ꯍꯦꯟꯒꯠꯂꯛꯄꯒꯤ ꯃꯊꯛꯇ ꯂꯝꯗꯝ ꯑꯁꯤꯒꯤ ꯏꯃꯨꯡ ꯃꯅꯨꯡꯒꯤ ꯇꯉꯥꯏꯐꯗꯕ ꯂꯥꯏꯅꯤꯡ ꯂꯥꯏꯁꯣꯟꯒꯤ ꯊꯧꯔꯝ ꯀꯌꯥ ꯂꯩꯕꯅ ꯁ꯭ꯇꯦꯠ ꯑꯁꯤꯒꯤ ꯀꯣꯅꯨꯡ ꯑꯣꯏꯔꯤꯕ ꯏꯝꯐꯥꯜꯒꯤ ꯂꯝꯕꯤ ꯀꯌꯥ ꯇ꯭ꯔꯥꯐꯤꯛ ꯖꯥꯝ ꯊꯣꯛꯄꯒꯤ ꯆꯥꯡ ꯍꯦꯟꯒꯠꯂꯛꯂꯤ꯫ ꯃꯥꯏꯀꯩ ꯀꯌꯥꯗꯒꯤ ꯑꯣꯐꯤꯁꯀꯤ ꯊꯕꯛ ꯂꯥꯛꯄ, ꯂꯅꯥꯏ ꯊꯕꯛ ꯂꯥꯛꯄ ꯑꯃꯗꯤ ꯂꯨꯍꯣꯡꯕ ꯌꯥꯎꯅ ꯂꯥꯏꯅꯤꯡ ꯂꯥꯏꯁꯣꯟꯒꯤ ꯊꯕꯛ ꯀꯌꯥꯒꯤ ꯊꯧꯔꯛꯄ ꯒꯥꯔꯤꯁꯤꯡꯅ ꯇ꯭ꯔꯥꯐꯤꯛ ꯖꯥꯝ ꯊꯣꯛꯄꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯅꯥꯀꯜ ꯑꯃꯔꯣꯝꯗ ꯂꯝꯗꯝ ꯑꯁꯤꯒꯤ ꯈ꯭ꯋꯥꯏꯗꯒꯤ ꯃꯔꯨꯑꯣꯏꯕ ꯕꯤꯖꯤꯅꯦꯁ ꯁꯦꯟꯇꯔ ꯑꯣꯏꯔꯤꯕ ꯈ꯭ꯋꯥꯏꯔꯝꯕꯟ ꯀꯩꯊꯦꯜ, ꯄꯥꯎꯅꯥ ꯀꯩꯊꯦꯜ, ꯋꯥꯍꯦꯡ ꯂꯩꯀꯥꯏ, ꯅꯥꯒꯥꯃꯄꯥꯜ ꯌꯥꯎꯅ ꯏꯝꯐꯥꯜꯒꯤ ꯑꯀꯣꯏꯕꯗ ꯂꯩꯔꯤꯕ ꯂꯝꯕꯤꯁꯤꯡꯗ ꯇ꯭ꯔꯥꯐꯤꯛ ꯄꯨꯂꯤꯁꯅ ꯃꯁꯥꯒꯤ ꯃꯊꯧ ꯅꯤꯡꯊꯤꯅ ꯇꯧꯔꯕꯁꯨ ꯒꯥꯔꯤ ꯊꯧꯔꯛꯂꯤꯕꯁꯤꯡꯅ ꯄꯥꯔꯀꯤꯡꯒꯤ ꯃꯐꯝ ꯆꯥꯗꯅ ꯈꯥꯝꯖꯤꯟꯕꯒꯤ ꯇ꯭ꯔꯥꯐꯤꯛ ꯖꯥꯝꯒꯤ ꯐꯤꯕꯝ ꯑꯁꯤ ꯃꯑꯣꯡ ꯇꯥꯗꯕ ꯍꯦꯜꯂꯤ꯫ ꯇꯣꯉꯥꯟ ꯇꯣꯉꯥꯟꯕ ꯗꯤꯁꯇ꯭ꯔꯤꯛ ꯀꯌꯥꯗꯒꯤ ꯂꯂꯣꯟ ꯏꯇꯤꯛ ꯌꯥꯎꯅ ꯈ꯭ꯋꯥꯏꯔꯝꯕꯟ ꯀꯩꯊꯦꯜꯗ ꯂꯥꯛꯂꯤꯕ ꯃꯁꯤꯡ ꯌꯥꯝꯂꯕ ꯒꯥꯔꯤꯁꯤꯡ ꯄꯥꯔꯀꯤꯡꯒꯤ ꯑꯦꯔꯤꯌꯥ ꯂꯩꯇꯕꯅ ꯃꯐꯝ ꯃꯔꯥꯡ ꯈꯪꯗꯅ ꯈꯥꯝꯖꯤꯜꯂꯝꯕꯅ ꯑꯆꯠ ꯑꯋꯣꯛ ꯀꯌꯥꯗ ꯑꯋꯥꯕ ꯀꯌꯥ ꯃꯥꯌꯣꯛꯅꯔꯤ꯫ ꯅꯥꯀꯜ ꯑꯃꯔꯣꯝꯗ ꯈ꯭ꯋꯥꯏꯔꯝꯕꯟ ꯀꯩꯊꯦꯜꯒꯤ BT road ꯄꯔꯤꯡꯗ ꯒꯥꯔꯤ ꯀꯌꯥ ꯄꯥꯔꯛ ꯇꯧꯗꯨꯅ ꯊꯝꯕꯗꯒꯤ ꯑꯆꯠ ꯑꯋꯣꯛꯁꯤꯡꯗ ꯆꯥꯎꯅ ꯑꯋꯥꯕ ꯃꯥꯌꯣꯛꯅꯔꯤꯕꯁꯤ ꯃꯅꯤꯄꯨꯔ ꯂꯩꯉꯥꯛꯅ ꯑꯣꯏꯕ ꯇꯣꯉꯥꯟꯕ ꯄꯥꯔꯀꯤꯡ ꯁꯤꯁꯇꯦꯝ ꯃꯄꯨꯡ ꯐꯥꯅ ꯊꯝꯒꯗꯕꯅꯤ ꯍꯥꯏꯅ ꯃꯤꯑꯣꯏꯁꯤꯡ ꯁꯦꯛꯁꯟ ꯀꯌꯥꯗꯒꯤ ꯄꯦꯟꯗꯕ ꯐꯣꯡꯗꯣꯛꯅꯔꯛꯂꯤ꯫ ꯃꯁꯤꯒꯤ ꯃꯊꯛꯇ ꯈ꯭ꯋꯥꯏꯔꯝꯕꯟ ꯀꯩꯊꯦꯜꯒꯤ ꯁꯥꯃꯨ ꯃꯈꯣꯡꯗ ꯂꯅꯥꯏ ꯃꯤꯑꯣꯏ ꯀꯌꯥꯒꯤ ꯒꯥꯔꯤ ꯃꯆꯥꯁꯤꯡ ꯇ꯭ꯔꯥꯐꯤꯛ ꯄꯨꯂꯤꯁꯅ ꯏꯟꯊꯨꯗꯨꯅ ꯊꯝꯂꯝꯕꯁꯨ, ꯇ꯭ꯔꯥꯐꯤꯛ ꯄꯨꯂꯤꯁ ꯑꯃꯗꯤ ꯁꯦꯀ꯭ꯌꯨꯔꯤꯇꯤ ꯄꯥꯔꯁꯣꯅꯦꯜꯁꯤꯡꯅ ꯊꯧꯔꯛꯄ ꯒꯥꯔꯤꯁꯤꯡꯗꯤ ꯑꯗꯨꯃꯛ ꯄꯥꯔꯛ ꯇꯧꯗꯨꯅ ꯊꯝꯂꯤꯕ ꯑꯁꯤꯗ ꯏꯟꯊꯨꯔꯝꯂꯤꯕ ꯒꯥꯔꯤ ꯃꯄꯨꯁꯤꯡꯅ ꯄꯦꯟꯗꯕ ꯋꯥꯐꯝ ꯀꯌꯥ ꯐꯣꯡꯗꯣꯛꯂꯗꯨꯅ, ꯁ꯭ꯇꯦꯠ ꯑꯁꯤꯒꯤ ꯔꯨꯜ ꯁꯦꯝꯂꯤꯕ ꯃꯤꯑꯣꯏꯁꯤꯡꯅ ꯇꯧꯔꯒꯅ ꯀꯔꯤꯁꯨ ꯍꯥꯏꯗꯕ, ꯃꯤꯆꯝ ꯃꯤꯌꯥꯝꯅ ꯇꯧꯔꯒꯅ ꯒꯥꯔꯤ ꯏꯟꯊꯨꯕꯇ ꯅꯠꯇꯅ ꯐꯥꯏꯟ ꯀꯌꯥ ꯂꯧꯕꯁꯤ ꯌꯥꯅꯤꯡꯗꯦ꯫ ꯃꯁꯤꯒꯤ ꯃꯊꯛꯇ ꯃꯤꯑꯣꯏ ꯀꯌꯥ ꯃꯤꯌꯥꯝ ꯃꯃꯥꯡꯗ ꯐꯨ ꯆꯩꯕꯒꯤ ꯊꯧꯑꯣꯡ ꯆꯠꯊꯔꯤꯕꯁꯤ ꯃꯔꯤ ꯂꯩꯅꯕ ꯇ꯭ꯔꯥꯐꯤꯛ ꯄꯨꯂꯤꯁ ꯑꯃꯗꯤ ꯂꯩꯉꯥꯛꯅ ꯃꯤꯠꯌꯦꯡ ꯆꯪꯍꯟꯅꯤꯡꯕꯒꯤ ꯑꯄꯥꯝꯕꯁꯨ ꯄ꯭ꯔꯦꯁꯇ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯑꯉꯥꯡ ꯑꯃꯗ ꯁꯦꯛꯁꯨꯑꯦꯜ ꯍꯔꯥꯁꯃꯦꯟ ꯄꯤꯔꯝꯕ ꯃꯤꯑꯣꯏ ꯑꯃ ꯀꯩꯁꯨꯝꯁꯪꯗ ꯊꯝꯅꯕ ꯈꯪꯍꯟꯈ꯭ꯔꯦ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯃꯐꯝ ꯑꯃꯗꯒꯤ ꯀ꯭ꯂꯥꯁ 2 ꯈꯛꯇ ꯇꯝꯂꯤꯕꯤ ꯆꯍꯤ 7ꯀꯤ ꯅꯨꯄꯤ ꯃꯆꯥ ꯑꯃꯕꯨ ꯃꯣꯕꯥꯏꯜ ꯐꯣꯟꯗ ꯅꯥꯇꯩ ꯆꯥꯗꯕ ꯚꯤꯗꯤꯑꯣ ꯀ꯭ꯂꯤꯞ ꯌꯦꯡꯍꯟꯗꯨꯅ ꯁꯦꯛꯁꯨꯑꯦꯜ ꯍꯔꯥꯁꯃꯦꯟ ꯄꯤꯈꯤꯕ ꯑꯋꯥꯡ ꯈꯨꯅꯧ ꯃꯅꯤꯡ ꯂꯩꯀꯥꯏꯗꯒꯤ ꯁꯟꯖꯦꯟꯕꯝ ꯁꯣꯕꯥ, ꯆꯍꯤ 44, ꯑꯄꯣꯛꯄ S ꯄꯟꯆꯃꯅꯤꯕꯨ ꯆꯩꯔꯞꯇ ꯂꯩꯕ Fast Track Special POCSO Court Number 1 ꯁꯂꯥꯝ ꯑꯦꯃꯣꯁꯥꯅ ꯄꯣꯛꯁꯣ ꯑꯦꯛꯀꯤ ꯁꯦꯛꯁꯟ 12ꯀꯤ ꯃꯈꯥꯗ ꯑꯦꯀ꯭ꯌꯨꯁ ꯑꯁꯤꯕꯨ ꯀꯟꯚꯤꯛꯁꯟ ꯂꯧꯊꯣꯛꯂꯕ ꯃꯇꯨꯡ ꯆꯍꯤ 1 ꯖꯦꯜ ꯐꯥꯗꯣꯛ ꯑꯣꯏꯅ ꯊꯝꯅꯕ ꯀꯣꯔꯠꯅ ꯈꯪꯍꯟꯈ꯭ꯔꯦ꯫ ꯊꯧꯗꯣꯛ ꯑꯁꯤꯒꯤ ꯃꯇꯥꯡꯗ ꯚꯤꯛꯇꯤꯝ ꯑꯁꯤꯒꯤ ꯃꯃꯥꯅ ꯏꯝꯐꯥꯜ ꯋꯦꯁꯀꯤ ꯄꯨꯂꯤꯁ ꯁ꯭ꯇꯦꯁꯟ ꯑꯃꯗ ꯀꯝꯄ꯭ꯂꯦꯟ ꯐꯥꯏꯜ ꯂꯟꯈꯠꯂꯛꯈꯤ꯫ ꯀꯝꯄ꯭ꯂꯦꯟ ꯑꯗꯨꯅ ꯍꯥꯏꯔꯤꯕꯗꯤ, ꯃꯃꯥꯡ ꯆꯍꯤ ꯏꯪ 2017ꯀꯤ ꯖꯨꯂꯥꯏ 17ꯀꯤ ꯅꯨꯡꯊꯤꯜ ꯄꯨꯡ 1 ꯇꯥꯕ ꯃꯇꯝꯗ ꯑꯦꯀ꯭ꯌꯨꯁ ꯑꯁꯤꯅ ꯃꯍꯥꯛꯀꯤ ꯃꯆꯥꯅꯨꯄꯤ ꯑꯁꯤꯕꯨ ꯅꯥꯇꯩ ꯆꯥꯗꯕ ꯚꯤꯗꯤꯑꯣ ꯃꯣꯕꯥꯏꯜ ꯐꯣꯟꯗ ꯌꯦꯡꯍꯟꯈꯤ꯫ ꯂꯣꯏꯅꯅ ꯑꯦꯀ꯭ꯌꯨꯁ ꯑꯁꯤꯅ ꯌꯦꯡꯕꯗ ꯅꯨꯡꯉꯥꯏꯇꯕ ꯐꯤ ꯊꯨꯡꯗꯕꯒꯤ ꯅꯥꯇꯩ ꯆꯥꯗꯕ ꯊꯧꯑꯣꯡ ꯀꯌꯥ ꯑꯃ ꯆꯠꯊꯕꯗꯒꯤ ꯄꯤꯛꯂꯤꯕ ꯑꯉꯥꯡ ꯑꯗꯨ ꯈꯪꯗꯨꯅ ꯆꯦꯟꯈꯤꯕꯅꯤ ꯍꯥꯏꯔꯤ꯫ ꯀꯦꯁ ꯑꯁꯤꯒ ꯃꯔꯤ ꯂꯩꯅꯅ ꯄ꯭ꯔꯣꯁꯤꯀ꯭ꯌꯨꯁꯟ ꯋꯤꯠꯅꯦꯁꯁꯤꯡꯅ ꯄꯤꯔꯛꯄ ꯖꯋꯥꯟꯒꯤ ꯃꯇꯨꯡ ꯏꯟꯅ ꯑꯦꯀ꯭ꯌꯨꯁ ꯑꯁꯤ ꯅꯨꯄꯤ ꯑꯅꯤ ꯂꯣꯟꯕꯇ ꯅꯠꯇꯅ ꯃꯆꯥ ꯇꯔꯦꯠꯁꯨ ꯂꯩꯔꯕ ꯃꯤꯑꯣꯏꯅꯤ ꯍꯥꯏꯈꯤ꯫ ꯂꯣꯏꯅꯅ ꯇꯣꯉꯥꯟ ꯇꯣꯉꯥꯟꯕ ꯄ꯭ꯔꯣꯁꯤꯀ꯭ꯌꯨꯁꯟ ꯋꯤꯠꯅꯦꯁ 11ꯒꯤ ꯁ꯭ꯇꯦꯠꯃꯦꯟꯠꯁꯤꯡ ꯀꯣꯔꯠꯇ ꯄꯤꯈꯤ꯫ ꯂꯣꯏꯅꯅ ꯑꯦꯛꯖꯤꯕꯤꯠ ꯑꯥꯏꯇꯦꯝ 17, ꯃꯦꯇꯔꯤꯌꯦꯜꯁ ꯑꯣꯕꯖꯦꯛ ꯇꯔꯨꯛꯅꯆꯤꯡꯕꯁꯤꯡ ꯂꯧꯈꯠꯂꯛꯈꯤ꯫ ꯇꯧꯕꯇꯕꯨ ꯗꯤꯐꯦꯟꯁ ꯋꯤꯠꯅꯦꯁ ꯑꯣꯏꯅ ꯃꯤꯑꯣꯏ ꯅꯤꯄꯥꯟꯅ ꯃꯈꯣꯏ ꯃꯈꯣꯏꯒꯤ ꯑꯣꯏꯕ ꯁ꯭ꯇꯦꯠꯃꯦꯟꯠꯁꯤꯡꯁꯨ ꯀꯣꯔꯠꯇ ꯄꯤꯈꯤ꯫ ꯑꯦꯀ꯭ꯌꯨꯁ ꯑꯃꯗꯤ ꯁ꯭ꯄꯦꯁꯦꯜ PPꯒꯤ ꯁꯕꯃꯤꯁꯟꯁꯤꯡ ꯀꯣꯔꯠꯅ ꯇꯥꯔꯕ ꯃꯇꯨꯡꯗ ꯑꯦꯀ꯭ꯌꯨꯁ ꯑꯁꯤ ꯄꯣꯛꯁꯣ ꯑꯦꯛꯀꯤ ꯃꯈꯥꯗ ꯁꯦꯛꯁꯟ 12ꯗ ꯀꯣꯔꯠꯅ ꯃꯔꯥꯜ ꯂꯩꯔꯦ ꯍꯥꯏꯗꯨꯅ ꯂꯥꯎꯊꯣꯛꯈꯤ꯫ ꯃꯔꯥꯜ ꯂꯩꯔꯕ ꯃꯤꯑꯣꯏ ꯑꯁꯤꯅ ꯀꯦꯁ ꯑꯁꯤꯒꯤꯗꯃꯛ ꯊꯥ 8ꯒ ꯅꯨꯃꯤꯠ 13ꯅꯤ ꯖꯦꯜ ꯖꯨꯗꯤꯁꯤꯌꯦꯜ ꯀꯁꯇꯗꯤ ꯔꯤꯃꯥꯟꯗ ꯂꯩꯔꯛꯈꯤꯕꯅꯤ꯫ ꯃꯔꯥꯜ ꯂꯩꯔꯕ ꯃꯤꯑꯣꯏ ꯑꯁꯤꯒꯤꯗꯃꯛ ꯀꯣꯔꯠꯅ ꯆꯍꯤ 1 ꯖꯦꯜꯗ ꯊꯝꯕꯗ ꯅꯠꯇꯅ ꯂꯨꯄꯥ 5,000ꯒꯤ ꯐꯥꯏꯟꯁꯨ ꯊꯤꯍꯟꯅꯕ ꯀꯣꯔꯠꯅ ꯈꯪꯍꯟꯈꯤ꯫ ꯀꯔꯤꯒꯨꯝꯕ ꯐꯥꯏꯟꯒꯤ ꯁꯦꯟꯐꯝ ꯑꯁꯤ ꯃꯔꯥꯜ ꯂꯩꯔꯕ ꯃꯤꯑꯣꯏ ꯑꯁꯤꯅ ꯊꯤꯗ꯭ꯔꯕꯗꯤ ꯃꯃꯥꯡꯗ ꯄꯤꯈꯤꯕ ꯕꯟꯗꯤꯒꯤ ꯃꯇꯝꯗꯒꯤ ꯊꯥ 1ꯒꯁꯨ ꯁꯥꯡꯗꯣꯛꯅꯕ ꯈꯪꯍꯟꯈꯤ꯫ ꯃꯔꯥꯜ ꯂꯩꯔꯕ ꯃꯤꯑꯣꯏ ꯑꯁꯤꯅ ꯃꯈꯥ ꯇꯥꯅ ꯖꯦꯜꯗ ꯂꯩꯒꯗꯕ ꯃꯇꯝ ꯑꯁꯤꯁꯨ ꯊꯥ 3ꯒ ꯅꯨꯃꯤꯠ 17ꯅꯤ ꯑꯣꯏꯒꯅꯤ ꯍꯥꯏꯅꯁꯨ ꯑꯣꯄꯟ ꯀꯣꯔꯠꯅ ꯂꯥꯎꯊꯣꯛꯈꯤ ꯍꯥꯏꯅꯁꯨ ꯄꯥꯎ ꯑꯁꯤꯅ ꯃꯈꯥ ꯇꯥꯅ ꯄꯜꯂꯛꯂꯤ꯫ ꯑꯗꯨꯒ ꯍꯧꯖꯤꯛ ꯑꯣꯏꯅꯗꯤ ꯃꯌꯥꯝ ꯄꯥꯎ ꯑꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫